Tolen mami tapna pangthorei kaino aina leiramlibasi kadawaidano oh ayada phajariba akoibada laiba sing turel aduga aina ngarang satkibaduna pat miyaidana tabrani aidi kok singaurredana ngarang nungsina kana hongkibadagi aidi adumak wakhal takidrabani ko pat yaida aina pong tonglaga naw amapai holaga satkibado akan manonglai nungsidaduna hombada Hauzikti ai mafam masidi yawrak laboireko kaiko aina lairibasi lairam lenga oiraba sala asi haiduna tolen masado makhul aduna popop tharag yengi hauzikti mahak sukangli mahakna lairibasi taibang pani lairam len natte haibado masana khangjari mahakti ngarang nonglai nungsit aduna aduma khomduna pokhibana mafam masidi yawrak khibani adu mahak phana koina wakhal ta khidi nongna ngalak labada wakhal lak ibani phari aina laklibasi aina ngarang lehawdudagi yamnadi tamkhraba malida pat adusu phaniyamna sawani karamna bulan thuklibano asumna tolen mamin usillaga masilla lairol sonduna yenglakpada hauzikti khangli mahakna laklibasi phaniyamna tamkhri mahakna lalakhiba pat aduga asuki matik tamna ba haibado oirami adu mahakna lakliba tombibu thiba khongset asigidi mafam asidagi yamna lapna ba haibadudi oiramdi mafam asidagi satlabadi ai thunamak yawbasu yai farida ishwarna sambiba haibado masi kawboireko mangda lairiba turena se masi lalabadi atei lambidadi thoidokpa aki akhangsin nonggadaba mandi adu mangna seliba turela sidi kanna seliba masi bu karamna lan sigi iroiraga lanbasu nungaigadaba mandi khangdrida ai turela si lan haibasi khara wana thoklagani isela sisu asuki matikkanna seli adudi ai karamna tawsigi tolen wakhalla sumasum khalai turengi ising adusu asuki matikkan mahaibu oirami maramasina mahag iroiraga langadabadasu masada akiba madi adumag iroinari ta sengna hairabada tolen hausi yawrakliba mafam masi taibang mi sam samba amana hektamak lakpada yawba ngamlaroidaba adugumlaba angakpa mafam haibado oirami tolendi madugumagi maramda yengluba khangluba sunati mahakti tombi adu fangnabagi damak thiba lakibani adubu matik miyai lairaba lamlai maduna tombi adu asuk yamna laklaba lamasi tamna puduna satlibasigi maramdi makhoiga loina rakliba tolena do ahaiba maiba amsu oibana mahakpo amoktang oirabasu maithiba pigi haibasi lamlai madugi asetpa wakhalona ma oikhi maramasina yamna tamlaba taibang mini yawang amdaba mafam masitana purakhibani tolendi mahakna wakhal tarakpada lairamliba mafam madugi yak oibada mahakna ngarang tongkiba ponga madi nawadasu isa isa khaiduna lairi mahakna purakhiba posai singadasu mafam marang amata khangdi maramasina tolen mahaki masada karigumba amata yaudana torela dugi mapal tamna asuma karamna langani haibado yengdana lai asum lakpada yamna hoba karigumba ama khongbagi makhola matari tolen makhola du tabada masado afing afai oi asum turel gi torba laduda laklambado laimaida pakthai oh kari makhol noina taribasibo asuk yamna hauna khongbasibo imana pokpadagi amukta fawba tadriba khonjelasibo masi aina sum khanbada lairikta karida yawbada singlai haibado soidana oiramgada mali mafam aswayana kutadi laitri kayada hauna khonglibano ai mahaki khungul lidaba yadi tolen gi masado pakhana pakthara amadagi amuk hawlai aduga lepa laidana khonglakliba maika yado tamna khongul lirai torel adugi mapaldani mahangna sumlak lebado leptana sumlakpana haugzikti torel adugi torbal waide laiba sauraba umanga masu yauri umanga du sanglai tolen su panthadi umang du dagi yamna hob makhola matarak iba maika yado tamna sumanglai osin nasin umanga do khonglai thuna lakpana haugzikti lan thorakli umanga silan thorakpaga mahakna mayek sing uri sauraba singjawama seliba torela sigi haurakfam oiriba jagadu da lairibado singjaw adugi matolda ngangsang ngangba chingla yamasu tonglaga maka fanna masa singado free haidun lairibado tolen mamit magna uri kaya da sauriba singlai no masi singlai sidi aina mamangi matamda osa kaya na takpirakpada yawkiba singlai ado soiroiramba thari matik magul lairaba nong saba singlai haibado kaya da phajarabano lairikta laik oina ubada nattana ngasidi taibang le imin magna uba fanglabako adudi aina lakliba mafam asina karilam
ꯂꯥꯏꯔꯤꯛꯇ ꯊꯦꯡꯅꯈꯤꯕꯗꯣ ꯇꯥꯏꯕꯪ ꯃꯤꯑꯣꯏꯕꯅ ꯌꯧꯕ ꯉꯝꯗ꯭ꯔꯕ ꯂꯥꯏꯔꯝꯂꯦꯟꯒ ꯇꯥꯏꯅꯔꯒ ꯂꯩ ꯍꯥꯏꯕ ꯂꯝ ꯑꯗꯣ ꯌꯧꯔꯕꯣꯏꯔꯦꯀꯣ ꯂꯤꯛꯂꯥꯏ ꯀꯣꯟ ꯍꯥꯏꯕ ꯆꯤꯡꯒꯤ ꯁꯤꯡꯒꯣꯜꯗꯨ ꯌꯧꯔꯕꯣꯏꯔꯦꯀꯣ ꯃꯐꯝ ꯑꯁꯤꯗ ꯑꯩꯗꯤ ꯀꯝꯗꯧꯅ ꯌꯧꯔꯛꯈꯤꯕꯅꯣ ꯆꯨꯝꯃꯤ ꯑꯩꯅ ꯉꯔꯥꯡ ꯄꯥꯠ ꯂꯥꯟꯊꯣꯔꯛꯈꯤꯕꯗ ꯑꯀꯟꯕ ꯅꯣꯡꯂꯩ ꯅꯨꯡꯁꯤꯠ ꯑꯗꯨꯅ ꯍꯨꯝꯕꯗ ꯃꯐꯝ ꯑꯁꯤꯗ ꯑꯩꯕꯨ ꯄꯨꯔꯛꯈꯤꯕꯅꯤꯀꯣ ꯑꯗꯨꯒ ꯃꯃꯥꯡꯒꯤ ꯃꯇꯝꯗ ꯑꯩꯅ ꯂꯥꯏꯃꯤꯠ ꯊꯥꯟꯗꯨꯅ ꯌꯦꯡꯂꯨꯕꯗꯗꯤ ꯃꯐꯝ ꯑꯁꯤꯒ ꯇꯥꯏꯌꯣꯟꯅꯅ ꯎꯈꯤꯕꯀꯣ ꯑꯣꯏꯔꯝꯕ ꯇꯥꯏ ꯃꯇꯤꯛ ꯃꯒꯨꯟ ꯂꯩꯔꯕ ꯂꯝꯂꯩ ꯃꯗꯨꯅ ꯑꯩꯕꯨ ꯃꯐꯝ ꯑꯁꯤ ꯌꯧꯔꯛꯅꯕꯒꯤꯗꯃꯛ ꯃꯤꯁꯨꯝ ꯂꯥꯡ ꯊꯥꯛꯄ ꯑꯣꯏꯔꯦꯀꯣ ꯐꯩ ꯃꯗꯨꯗꯤ ꯆꯤꯡꯂꯥꯏ ꯑꯁꯤꯒꯤ ꯃꯇꯦꯡ ꯅꯠꯇ꯭ꯔꯕꯗꯤ ꯑꯩꯅ ꯂꯝꯂꯩ ꯃꯗꯨꯒꯤ ꯈꯣꯡꯒꯨꯜ ꯂꯤꯕ ꯑꯃꯗꯤ ꯇꯥ ꯇꯨꯡꯕꯤꯕꯨ ꯐꯪꯅꯕ ꯊꯤꯕ ꯍꯥꯏꯕꯁꯤ ꯑꯣꯏꯊꯣꯛꯇꯕꯅꯤ ꯑꯗꯨꯗꯤ ꯑꯩ ꯀꯝꯗꯧꯁꯤꯒꯤ ꯅꯣꯡꯁꯥꯕ ꯆꯤꯡꯂꯩ ꯍꯥꯏꯕꯁꯤꯗꯤ ꯑꯁꯨꯛꯀꯤ ꯃꯇꯤꯛ ꯃꯄꯥꯡꯒꯜ ꯃꯊꯧꯅꯥ ꯐꯕ ꯃꯤꯁꯤꯡꯅ ꯁꯤꯡꯕ ꯆꯤꯡꯂꯩ ꯑꯃꯅꯤ ꯍꯥꯏꯗꯅ ꯑꯩꯒꯤ ꯑꯣꯖꯥ ꯀꯌꯥ ꯑꯃꯅꯁꯨ ꯇꯥꯛꯄꯤꯔꯛꯏ ꯍꯦꯕꯗꯣ ꯄꯥꯈꯪꯕ ꯉꯁꯤ ꯅꯁꯣꯏꯍꯥꯛꯅ ꯂꯥꯛꯆꯔꯤꯕꯁꯤ ꯌꯥꯏꯐ ꯃꯪꯒꯣꯜ ꯄꯤꯅꯕꯤꯌꯨꯀꯣ ꯅꯁꯨꯒꯤ ꯃꯥꯡꯗ ꯇꯥꯔꯤꯕ ꯑꯋꯥꯕ ꯄꯨꯝꯕꯁꯤ ꯏꯕꯨꯗꯧ ꯅꯍꯥꯛꯅ ꯀꯣꯛꯄꯤꯌꯨꯀꯣ ꯑꯁꯨꯝꯅ ꯇꯣꯂꯦꯟ ꯈꯨꯕꯥꯡ ꯆꯪꯖꯧ ꯇꯔꯥ ꯂꯣꯟꯅꯩ ꯑꯗꯨꯒ ꯃꯍꯥꯛꯀꯤ ꯃꯃꯥꯡꯗ ꯆꯥꯎꯅ ꯆꯤꯡꯗꯣꯜ ꯑꯗꯨꯗ ꯈꯤꯟꯗꯨꯅ ꯂꯩꯔꯤꯕ ꯆꯤꯡꯂꯥꯏ ꯑꯗꯨ ꯑꯣꯟ ꯈꯨꯔꯨꯝꯖꯔꯛꯏ ꯃꯤꯀꯨꯞ ꯑꯁꯤꯒꯤ ꯃꯇꯨꯡ ꯇꯣꯂꯦꯟ ꯑꯗꯨ ꯌꯥꯝꯅ ꯃꯤꯁꯤꯡꯅꯁꯤꯡ ꯃꯍꯥꯛꯀꯤ ꯃꯃꯥꯡꯗ ꯈꯤꯟꯗꯨꯅ ꯂꯩꯔꯤꯕ ꯁꯤꯡꯖꯥꯎ ꯑꯗꯨ ꯇꯝ ꯂꯥꯛꯆꯔꯤ ꯂꯥꯛꯂꯤꯕꯗꯨꯁꯨ ꯆꯨꯝꯅꯒ ꯂꯥꯛꯄ ꯅꯠꯇꯦ ꯃꯈꯨ ꯑꯗꯨ ꯀꯨꯟꯊꯔꯒ ꯁꯤꯠꯇꯅ ꯑꯗꯨꯃꯛ ꯂꯥꯛꯏ ꯈꯔꯗꯤ ꯑꯗꯨꯃꯛ ꯅꯛꯅꯔꯕꯅꯤ ꯃꯍꯥꯛꯅ ꯎꯔꯤꯕ ꯁꯤꯡꯖꯥꯎ ꯑꯗꯨ ꯆꯤꯡꯂꯥꯏ ꯉꯛꯁꯪ ꯉꯥꯡꯕ ꯑꯗꯨꯁꯨ ꯆꯤꯡꯗꯣꯜ ꯑꯗꯨꯗ ꯇꯣꯡꯉꯤ ꯃꯁꯥ ꯃꯔꯦꯡ ꯑꯗꯨꯁꯨ ꯈꯞ ꯈꯞꯇꯅ ꯑꯉꯧꯕ ꯂꯩꯆꯤꯜꯒꯤ ꯃꯔꯛꯇ ꯃꯉꯛ ꯑꯗꯨ ꯂꯤꯈꯠꯂꯒ ꯑꯍꯧꯕ ꯈꯣꯟꯖꯦꯜ ꯑꯃꯗ ꯀꯟꯅ ꯀꯟꯅ ꯈꯣꯡꯉꯤ ꯇꯣꯂꯦꯟꯗꯤ ꯃꯇꯤꯛ ꯃꯊꯧꯅ ꯂꯩꯕ ꯃꯄꯥꯡꯒꯜ ꯐꯕ ꯅꯤꯄꯥ ꯍꯥꯏꯕꯗꯨ ꯑꯣꯏꯔꯤ ꯂꯥꯏꯇꯤꯡꯒꯤ ꯃꯔꯝꯗꯗꯤ ꯃꯔꯝ ꯑꯁꯤꯅ ꯃꯍꯥꯛꯁꯨ ꯅꯤꯡꯍꯟꯅꯕ ꯂꯩꯇꯦ ꯑꯁꯨꯝ ꯁꯤꯠꯇꯅ ꯂꯥꯛꯏ ꯍꯧꯖꯤꯛꯇꯤ ꯃꯍꯥꯛꯅ ꯂꯥꯛꯂꯤꯕꯗꯨ ꯆꯥꯎꯔꯕ ꯆꯤꯡꯖꯥꯎ ꯑꯗꯨꯒꯤ ꯃꯈꯣꯡ ꯃꯄꯥ ꯑꯗꯨ ꯌꯧꯁꯤꯜꯂꯛꯂꯤ ꯑꯗꯨꯕꯨ ꯃꯈꯣꯡ ꯑꯁꯤ ꯌꯧꯁꯤꯜꯂꯛꯄꯗ ꯇꯣꯂꯦꯟ ꯑꯗꯨ ꯌꯥꯝꯅ ꯉꯛꯄ ꯑꯃ ꯊꯦꯡꯅꯩ ꯑꯩꯒꯤ ꯃꯥꯡꯗ ꯎꯔꯤꯕꯁꯤꯗꯤ ꯀꯔꯤꯅꯣ ꯑꯣ ꯆꯤꯡꯈꯣꯡ ꯑꯁꯤꯗ ꯉꯥꯡꯁꯪ ꯉꯥꯡꯕ ꯊꯧꯔꯤꯒꯨꯝꯕ ꯑꯃꯅ ꯃꯔꯦꯡ ꯃꯔꯦꯡ ꯁꯠꯂꯤꯕꯁꯤꯕꯨ ꯃꯁꯤꯕꯨ ꯂꯤꯟꯒ ꯑꯣꯏꯔꯕ ꯖꯥꯠꯂ ꯃꯁꯤ ꯑꯩꯕꯨ ꯆꯪꯕ ꯌꯥꯗꯣꯏ ꯖꯥꯠꯂꯅꯤ ꯑꯁꯨꯝꯅ ꯇꯣꯂꯦꯟ ꯑꯗꯨ ꯋꯥꯈꯜ ꯃꯣꯟ ꯈꯜ ꯆꯤꯡ ꯑꯗꯨꯒꯤ ꯆꯤꯡꯈꯣꯡꯗ ꯂꯤꯟꯒꯨꯝꯅ ꯃꯔꯦꯡ ꯃꯔꯦꯡ ꯆꯠꯇꯅ ꯂꯩꯔꯤꯕ ꯉꯥꯡꯁꯪ ꯉꯥꯡꯕ ꯊꯧꯔꯤꯗꯧꯅ ꯇꯧꯔꯤꯕꯗꯨ ꯃꯗꯨꯒꯤ ꯃꯅꯥꯛꯇ ꯆꯪꯁꯤꯜꯂꯤ ꯑꯗꯨꯕꯨ ꯇꯣꯂꯦꯟꯅ ꯆꯪꯉꯛꯄꯗ ꯆꯤꯡ ꯑꯗꯨꯒꯤ ꯆꯤꯡꯈꯣꯡꯗ ꯎꯔꯤ ꯋꯥꯔꯤ ꯑꯃꯒꯨꯝ ꯂꯤꯟꯒꯨꯝꯅ ꯃꯔꯦꯡ ꯃꯔꯦꯡ ꯆꯠꯂꯤꯕꯗꯨ ꯀꯔꯤꯃꯠꯇ ꯇꯧꯗꯦ ꯃꯈꯣꯏꯒꯤ ꯊꯣꯛꯄ ꯑꯗꯨꯃꯛ ꯃꯔꯦꯡ ꯃꯔꯦꯡ ꯆꯠꯂꯒ ꯂꯩꯔꯤ ꯑꯩꯅ ꯎꯔꯤꯕꯁꯤ ꯎꯔꯤ ꯁꯣꯏꯗꯅ ꯑꯣꯏꯒꯗꯕ ꯃꯥꯜꯂꯤ ꯃꯐꯝ ꯑꯁꯤꯗ ꯍꯧꯕ ꯑꯁꯨꯝꯅ ꯇꯣꯂꯦꯟ ꯂꯦꯡ ꯂꯦꯡ ꯆꯠꯂꯤꯕꯗꯨ ꯃꯈꯨꯠ ꯑꯅꯤ ꯑꯗꯨꯅ ꯄꯥꯏ ꯑꯗꯨꯒ ꯊꯥꯗꯠꯀꯦ ꯍꯥꯏꯗꯅ ꯇꯧꯏ ꯑꯗꯨꯕꯨ ꯃꯍꯥꯛꯅ ꯀꯟꯅ ꯆꯤꯡꯂꯤꯕꯗꯨ ꯊꯥꯗꯠꯀꯦ ꯍꯥꯏꯗꯅ ꯇꯧꯔꯤꯕꯗꯨ ꯉꯥꯡꯁꯪ ꯉꯥꯡꯕ ꯂꯤꯟꯒꯨꯝꯅ ꯎꯔꯤꯒꯨꯝꯅ ꯇꯧꯔꯤꯕꯗꯨꯗꯤ ꯑꯁꯨꯛꯀꯤ ꯃꯇꯤꯛ ꯀꯟꯕ ꯄꯥꯝꯕꯤ ꯑꯃ ꯑꯣꯏꯕꯅ ꯃꯍꯥꯛꯅ ꯆꯤꯡꯕ ꯑꯗꯨꯗ ꯇꯥꯜꯂꯨ ꯍꯥꯏꯕ ꯌꯥꯗꯦ ꯇꯣꯂꯦꯟ ꯃꯇꯝ ꯑꯁꯤꯗ ꯄꯥꯏꯔꯛꯀꯤ ꯂꯧꯁꯤꯡ ꯑꯃ ꯂꯥꯛꯏ ꯆꯤꯡꯈꯣꯡ ꯑꯁꯤꯗ ꯍꯧꯔꯤꯕ ꯎꯔꯤ ꯑꯁꯤꯒꯤ ꯃꯇꯦꯡ ꯂꯧꯔꯕꯗꯤ ꯅꯣꯡꯁꯥꯕ ꯆꯤꯡꯂꯥꯏ ꯑꯁꯤꯅ ꯆꯤꯡꯗꯣꯜ ꯑꯁꯤꯗ ꯐꯝꯗꯦꯡꯗꯨꯅ ꯂꯩꯔꯤꯕꯁꯤ ꯁꯣꯏꯗꯅ ꯈꯨꯗꯨꯝ ꯆꯟꯕ ꯉꯝꯒꯅꯤ ꯍꯥꯏꯕꯗꯨ ꯇꯣꯂꯦꯟꯒꯤ ꯋꯥꯈꯜꯗ ꯈꯪꯂꯥꯛ ꯂꯥꯛꯏ ꯃꯗꯨꯗꯤ ꯑꯁꯨꯝꯅ ꯇꯧꯔꯒꯦ ꯇꯣꯂꯦꯟ ꯑꯗꯨ ꯂꯤꯟꯒꯨꯝꯅ ꯎꯔꯤꯒꯨꯝꯅ ꯇꯧꯔꯤꯕ ꯃꯔꯦꯡ ꯃꯔꯦꯡ ꯆꯠꯂꯤꯕ ꯉꯥꯡꯁꯪ ꯉꯥꯡꯕ ꯑꯁꯥꯡꯕꯗꯨꯒꯤ ꯃꯅꯥꯛ ꯇꯝꯅ ꯑꯁꯨꯝ ꯆꯪꯁꯤꯜꯂꯛꯏ ꯃꯍꯥꯛꯅ ꯆꯪꯂꯛꯂꯤꯕꯗꯨ ꯍꯧꯔꯤꯕ ꯄꯥꯝꯕꯤ ꯑꯗꯨꯒꯤ ꯃꯈꯣꯡ ꯑꯗꯨ ꯊꯤꯔꯛꯂꯤꯕꯅꯤ ꯑꯁꯨꯝ ꯊꯤꯔꯛꯄꯗ ꯄꯥꯝꯕꯤ ꯑꯗꯨꯒꯤ ꯃꯈꯣꯡ ꯑꯗꯨ ꯎꯔꯤ ꯀꯌꯥꯗ ꯐꯖꯅ ꯍꯧꯔꯤꯕꯅೋ ꯂꯩꯃꯥꯏꯗꯨꯗꯒꯤ ꯆꯣꯡꯈꯠꯂꯒ ꯉꯥꯡꯁꯪ ꯉꯥꯡꯉꯤ ꯀꯟꯕꯁꯨ ꯑꯁꯨꯛꯀꯤ ꯃꯇꯤꯛ ꯀꯜꯂꯤ ꯇꯣꯂꯦꯟ ꯑꯗꯨ ꯃꯈꯣꯡ ꯑꯗꯨꯒꯤ ꯃꯅꯥꯛꯇ ꯆꯪꯁꯤꯜꯂꯤ ꯑꯗꯨꯒ ꯃꯍꯥꯛꯀꯤ ꯃꯈꯨꯠ ꯑꯗꯨꯅ ꯈꯨꯠꯄꯥꯏ ꯁꯦꯠꯅ ꯄꯥꯏ ꯎꯔꯤ ꯑꯗꯨꯒꯤ ꯃꯈꯣꯡ ꯑꯗꯨ ꯑꯃꯨꯛꯇꯪ ꯐꯨꯛꯄꯗ ꯐꯠ ꯂꯥꯎꯅ ꯂꯥꯛꯏ ꯑꯁꯨꯛꯀꯤ ꯃꯇꯤꯛ ꯉꯛꯄ ꯍꯥꯏꯕꯗꯨ ꯇꯣꯂꯦꯟꯒꯤ ꯃꯁꯥꯗ ꯑꯣꯏꯔꯝꯃꯤ ꯎꯔꯤ ꯑꯁꯤꯕꯨ ꯊꯥꯗꯠꯀꯦ ꯆꯤꯡꯊꯠꯀꯦ ꯍꯥꯏꯗꯅ ꯆꯤꯡꯊꯠꯂꯨꯕ ꯃꯇꯝꯗꯗꯤ ꯌꯥꯝꯅ ꯀꯟꯕ ꯍꯥꯏꯕꯗꯨ ꯑꯣꯏꯔꯝꯃꯤ ꯑꯗꯨꯕꯨ ꯎꯔꯤ ꯑꯁꯤꯒꯤ ꯄꯥꯝꯕꯤ ꯑꯁꯤ ꯐꯨꯛꯄꯗꯤ ꯌꯥꯝꯅ ꯇꯅꯧꯕ ꯄꯥꯝꯕꯤ ꯑꯃꯒꯨꯝ ꯑꯗꯨꯃꯛ ꯐꯨꯛ ꯂꯥꯎꯅ ꯂꯥꯛꯏꯕ ꯃꯍꯥꯛꯅ ꯈꯪꯗꯕꯒꯤ ꯋꯥꯅꯤ ꯃꯐꯝ ꯑꯁꯤꯗ ꯍꯧꯔꯤꯕ ꯄꯥꯝꯕꯤꯁꯤꯡ ꯑꯁꯤꯗꯤ ꯑꯉꯛꯄꯇꯅ ꯂꯩꯇꯦꯡ ꯑꯣꯏꯔꯕ ꯄꯥꯝꯕꯤ ꯉꯥꯛꯇꯅꯤ ꯇꯣꯂꯦꯟꯁꯨ ꯄꯟꯊꯗꯦ ꯎꯔꯤ ꯑꯗꯨ ꯐꯨꯛꯂꯕ ꯃꯇꯨꯡ ꯃꯤꯔꯛ ꯅꯥꯔꯛ ꯌꯦꯡꯂꯒ ꯆꯤꯡꯗꯣꯜ ꯑꯗꯨ ꯇꯝ ꯄꯥꯛꯊꯔꯒ ꯑꯗꯨꯃꯛ ꯀꯥꯈꯠꯂꯛꯏ ꯀꯌꯥꯗ ꯆꯥꯎꯔꯤꯕ ꯆꯤꯡꯂꯥꯏꯅꯣ ꯃꯗꯨꯗꯤ ꯑꯩꯅ ꯄꯥꯏꯔꯤꯕꯁꯤꯅ ꯅꯣꯡꯃꯗꯣꯜ ꯑꯇꯤꯌꯥꯗ ꯃꯉꯛ ꯊꯤꯡꯒꯠꯂꯤꯕꯁꯤ ꯃꯁꯤ ꯇꯝꯅ ꯍꯦꯛꯇ ꯂꯪꯂꯒꯦ ꯀꯔꯤꯒꯨꯝꯕ ꯎꯔꯤ ꯑꯁꯤꯅ ꯂꯥꯛꯁꯤꯟꯈ꯭ꯔꯕꯗꯤ ꯆꯤꯡꯂꯥꯏ ꯑꯁꯤ ꯃꯄꯥꯡꯒꯜ ꯁꯣꯟꯊꯔꯒꯅꯤ ꯇꯟꯖꯥ ꯑꯗꯨꯒꯤ ꯑꯆꯦꯡꯕ ꯂꯧ ꯑꯩꯅ ꯆꯤꯡꯂꯥꯏ ꯑꯁꯤꯒꯤ ꯃꯊꯛꯇ ꯐꯜ ꯂꯥꯎꯅ ꯆꯣꯡꯈꯠꯍꯧꯔꯒ ꯂꯣꯏꯔꯤ ꯑꯩꯅ ꯄꯥꯏꯔꯤꯕ ꯑꯉꯥꯡꯕ ꯎꯔꯤ ꯑꯁꯤꯅ ꯆꯤꯡꯂꯥꯏ ꯑꯁꯤꯒꯤ ꯃꯉꯛꯁꯝꯗ ꯀꯔꯤꯒꯨꯝꯕ ꯊꯨꯈ꯭ꯔꯕꯗꯤ ꯑꯗꯨꯒ ꯑꯩꯅ ꯃꯍꯥꯛꯀꯤ ꯃꯔꯦꯡꯕꯥꯟꯗ ꯆꯣꯡꯈꯠꯄ ꯉꯝꯂꯕꯗꯤ ꯅꯣꯡꯁꯥꯕ ꯆꯤꯡꯂꯥꯏ ꯑꯁꯤ ꯑꯩꯒꯤ ꯑꯣꯏꯔꯗꯕꯅꯤꯀꯣ ꯑꯩꯅ ꯍꯥꯏꯕꯗ ꯏꯟꯕ ꯍꯥꯏꯕꯗꯨ ꯑꯣꯏꯔꯒꯅꯤ ꯃꯁꯤ ꯑꯩꯒꯤ ꯑꯆꯦꯠꯄ ꯊꯥꯖꯕꯅꯤ ꯃꯃꯥꯡꯒꯤ ꯃꯇꯝꯗ ꯑꯣꯖꯥ ꯀꯌꯥꯅ ꯑꯩꯉꯣꯟꯗ ꯍꯥꯏꯈꯤꯕꯗꯣ ꯃꯁꯤꯃꯛ ꯑꯩ ꯄꯥꯡꯊꯣꯛꯄ ꯉꯝꯕ ꯑꯣꯏꯖꯒꯦ ꯀꯣꯏꯕꯗꯣ ꯅꯁꯨꯅ ꯇꯧꯖꯔꯤꯕꯁꯤ ꯀꯨꯕꯤꯌꯣꯗꯣꯏꯕꯗꯣ
ꯑꯁꯨꯝꯅ ꯇꯣꯂꯦꯟ ꯃꯁꯥꯗꯣ ꯄꯥꯛꯊꯔꯒ ꯑꯗꯨꯃꯛ ꯆꯤꯡꯗꯣꯜ ꯑꯗꯨ ꯈꯥꯔꯛꯏ ꯑꯁꯨꯝ ꯀꯥꯔꯛꯄꯅ ꯆꯤꯡꯂꯥꯏ ꯑꯗꯨꯒꯤ ꯃꯉꯛ ꯂꯩꯔꯤꯕ ꯃꯄꯥ ꯑꯗꯨꯗꯅꯤ ꯃꯍꯥꯛꯅ ꯀꯥꯈꯠꯂꯛꯂꯤꯕꯗꯣ ꯆꯤꯡ ꯑꯁꯤꯁꯨ ꯃꯔꯨ ꯏꯀꯣꯛ ꯀꯣꯛꯄ ꯆꯤꯡ ꯑꯃꯗꯤ ꯑꯣꯏꯔꯤ ꯌꯥꯝꯅ ꯆꯥꯎꯕ ꯆꯤꯡ ꯑꯃꯗꯤ ꯅꯠꯇꯦ ꯃꯌꯥꯏ ꯑꯣꯏꯔꯞ ꯑꯩꯅ ꯆꯥꯎꯕ ꯆꯤꯡ ꯑꯃꯅꯤ ꯆꯤꯡꯂꯥꯏ ꯑꯗꯨꯒꯤ ꯃꯉꯛ ꯑꯗꯨ ꯅꯣꯡꯃꯗꯨ ꯑꯇꯤꯌꯥꯗ ꯊꯤꯡꯒꯠꯂꯤ ꯑꯗꯨꯒ ꯑꯉꯧꯕ ꯂꯩꯆꯤꯜ ꯅꯣꯡꯐꯥꯏ ꯃꯔꯛꯇ ꯊꯤꯡꯒꯠꯇꯨꯅ ꯌꯥꯛꯅ ꯈꯣꯡꯂꯤ ꯑꯁꯨꯝꯅ ꯇꯧꯔꯤꯉꯩ ꯇꯣꯂꯦꯟ ꯑꯗꯨ ꯈꯣꯡꯂꯩ ꯊꯨꯅ ꯀꯥꯈꯠꯂꯛꯇꯨꯅ ꯆꯤꯡꯂꯥꯏ ꯑꯗꯨꯒꯤ ꯃꯉꯛ ꯑꯗꯨꯗ ꯃꯍꯥꯛꯅ ꯄꯥꯏꯔꯤꯕ ꯑꯉꯥꯡꯕ ꯎꯔꯤ ꯑꯗꯨ ꯎꯔꯨ ꯂꯩꯗꯨꯅ ꯂꯪꯈ꯭ꯔꯤ ꯇꯣꯂꯦꯟꯁꯨ ꯃꯔꯥꯏꯕꯛ ꯐꯕ ꯍꯥꯏꯕꯗꯨ ꯃꯇꯝꯁꯤꯗꯗꯤ ꯑꯣꯏꯔꯔꯤ ꯃꯍꯥꯛꯅ ꯂꯪꯈ꯭ꯔꯤꯕ ꯎꯔꯤ ꯑꯉꯥꯡꯕꯗꯨꯅ ꯍꯧꯖꯤꯛꯇꯤ ꯆꯤꯡꯂꯥꯏ ꯑꯗꯨꯒꯤ ꯃꯉꯛ ꯑꯗꯨꯗ ꯊꯨꯖꯟꯈ꯭ꯔꯤ ꯀꯣꯠꯁꯤꯟꯈ꯭ꯔꯤ ꯑꯁꯨꯝ ꯅꯦꯛ ꯇꯧꯕꯒ ꯇꯣꯂꯦꯟꯒꯤ ꯃꯆꯤꯜꯗ ꯏꯕꯨꯙꯧ ꯄꯥꯈꯪꯕꯕꯨ ꯁꯣꯟ ꯑꯅꯤꯔꯛ ꯑꯍꯨꯝꯂꯛ ꯍꯥꯏꯐꯦꯠꯇꯪ ꯁꯤꯡꯉꯤ ꯌꯥꯝꯅ ꯀꯟꯅ ꯆꯤꯡꯈꯤꯕꯁꯨ ꯅꯠꯇꯦ ꯑꯁꯨꯝꯅ ꯇꯣꯂꯦꯟ ꯑꯗꯨꯅ ꯃꯆꯤꯜꯗ ꯂꯥꯏ ꯁꯣꯜꯂꯒ ꯆꯤꯡꯂꯛꯂꯕꯗ ꯆꯤꯡꯂꯥꯏ ꯑꯗꯨ ꯌꯥꯝꯅ ꯆꯣꯛꯊꯕ ꯑꯃꯒꯤ ꯃꯈꯣꯜꯗ ꯌꯥꯛꯅ ꯈꯣꯡꯗꯨꯅ ꯅꯣꯡꯃꯗꯨ ꯑꯇꯤꯌꯥꯗ ꯊꯥꯡꯒꯠꯂꯝꯕ ꯃꯉꯛ ꯑꯗꯨ ꯂꯦꯛꯊꯔꯛꯏ ꯃꯁꯥ ꯃꯔꯦꯡ ꯏꯐꯟ ꯐꯟꯅ ꯃꯍꯥꯛꯅ ꯉꯥꯏꯔꯤ ꯃꯇꯥꯒꯨꯝ ꯉꯁꯥꯏ ꯃꯈꯩ ꯂꯩꯔꯝꯕ ꯅꯣꯡꯁꯥꯕ ꯆꯤꯡꯂꯥꯏ ꯑꯗꯨ ꯃꯐꯝ ꯑꯁꯤꯗ ꯇꯥꯏꯕꯪ ꯃꯤꯑꯣꯏꯕꯅ ꯂꯥꯛꯄ ꯍꯥꯏꯕꯁꯤ ꯃꯍꯥꯛꯀꯤ ꯋꯥꯈꯜꯗꯁꯨ ꯂꯩꯈꯤꯕ ꯅꯠꯇꯦ ꯃꯗꯨꯅ ꯅꯣꯡꯁꯥꯕ ꯆꯤꯡꯂꯥꯏꯕꯗꯨ ꯍꯧꯖꯤꯛꯇꯤ ꯃꯔꯨ ꯂꯨꯞꯊꯔꯛꯏ ꯂꯥꯏꯒꯤ ꯃꯇꯤꯛ ꯆꯦꯜꯂꯕ ꯆꯤꯡꯂꯥꯏꯅꯤ ꯇꯣꯂꯦꯟꯁꯨ ꯄꯟꯊꯗꯦ ꯁꯔꯤꯛ ꯁꯔꯥꯛ ꯍꯩꯕ ꯅꯤꯄꯥ ꯑꯃ ꯑꯣꯏꯕꯅ ꯊꯧꯔꯤ ꯑꯗꯨ ꯃꯈꯨꯠ ꯑꯗꯨꯅ ꯆꯦꯠꯅ ꯄꯥꯏ ꯑꯗꯨꯒ ꯆꯤꯡꯂꯥꯏ ꯑꯗꯨꯒꯤ ꯃꯅꯝ ꯑꯗꯨꯗ ꯌꯥꯝꯅ ꯈꯣꯡꯂꯩ ꯊꯨꯅ ꯀꯥꯈꯠꯂꯛꯏ ꯍꯧꯖꯤꯛꯇꯤ ꯇꯣꯂꯦꯟ ꯑꯗꯨ ꯆꯤꯡꯂꯥꯏ ꯑꯗꯨꯒꯤ ꯃꯅꯝꯗ ꯐꯝꯗꯦꯡꯈ꯭ꯔꯤ ꯑꯁꯨꯝꯅ ꯍꯦꯛ ꯇꯧꯕꯒ ꯇꯣꯂꯦꯟꯒꯤ ꯃꯆꯤꯜꯗ ꯏꯕꯨꯙꯧ ꯄꯥꯈꯪꯕꯕꯨ ꯁꯣꯟ ꯃꯍꯥꯛꯅ ꯍꯥꯏꯅꯤꯡꯕ ꯋꯥꯍꯩ ꯀꯌꯥ ꯑꯃꯁꯨ ꯐꯣꯡꯗꯣꯔꯛꯏ ꯍꯦ ꯅꯣꯡꯁꯥꯕ ꯆꯤꯡꯂꯥꯏ ꯀꯧꯕꯣ ꯑꯩꯅ ꯂꯥꯛꯂꯤꯕꯁꯤ ꯃꯐꯝ ꯑꯁꯤꯗ ꯊꯧ ꯑꯃꯒꯤ ꯂꯥꯛꯄꯅꯤꯗꯣ ꯉꯁꯤ ꯅꯍꯥꯛꯀ ꯊꯦꯡꯅꯕꯁꯤꯗꯤ ꯏꯕꯨꯙꯧ ꯄꯥꯈꯪꯕꯅ ꯆꯥꯟꯕꯤꯔꯤ ꯍꯧꯖꯤꯛꯇꯤ ꯅꯍꯥꯛ ꯑꯩꯅ ꯍꯥꯏꯕ ꯈꯨꯗꯤꯡ ꯌꯥꯒꯗꯕꯅꯤ ꯑꯩꯒꯤ ꯑꯣꯖꯥꯅ ꯇꯥꯛꯄꯤꯔꯛꯄꯗ ꯀꯔꯤꯒꯨꯝꯕ ꯆꯤꯡꯂꯥꯏꯒꯤ ꯃꯉꯛꯇ ꯏꯈꯨꯠꯅ ꯄꯥꯏꯕ ꯊꯧꯔꯤ ꯑꯃꯅ ꯊꯨꯔꯕꯗꯤ ꯆꯤꯡꯂꯥꯏ ꯑꯗꯨ ꯑꯩꯅ ꯍꯥꯏꯕꯗꯤ ꯏꯟꯕ ꯆꯤꯡꯂꯥꯏ ꯑꯃ ꯑꯣꯏꯔꯒꯅꯤ ꯍꯥꯏꯕꯁꯤ ꯑꯩꯒꯤ ꯑꯆꯦꯠꯄ ꯊꯥꯖꯕꯅꯤ ꯍꯧꯔꯣ ꯅꯪꯒꯤ ꯅꯇꯤꯛ ꯅ꯭ꯌꯥꯏ ꯄꯨꯝꯕꯗꯣ ꯃꯇꯝꯁꯤꯗꯒꯤ ꯍꯧꯔꯣ ꯑꯩꯅ ꯆꯠꯄꯤ ꯈꯜꯂꯤꯕ ꯈꯣꯡꯆꯠ ꯑꯁꯤ ꯅꯍꯥꯛꯅ ꯇꯦꯡꯕꯥꯡꯖꯔꯣ ꯑꯁꯨꯝꯅ ꯇꯣꯂꯦꯟꯅ ꯑꯍꯨꯝꯂꯛ ꯍꯥꯏ ꯑꯗꯨꯒ ꯃꯈꯨꯠ ꯌꯦꯠ ꯊꯪꯕꯒꯤ ꯈꯨꯕꯥꯛ ꯑꯗꯨꯅ ꯆꯤꯡꯂꯥꯏ ꯑꯗꯨꯒꯤ ꯃꯅꯝ ꯑꯗꯨꯗ ꯑꯍꯨꯝꯂꯛ ꯄꯣꯛ ꯊꯥꯔꯔꯤ ꯑꯁꯨꯝꯅ ꯇꯧꯕꯗꯒꯤ ꯆꯤꯡꯂꯥꯏ ꯑꯗꯨꯁꯨ ꯌꯥꯝꯅ ꯍꯔꯥꯎꯕ ꯑꯃꯒꯨꯝ ꯈꯣꯟꯖꯦꯜ ꯍꯧꯅ ꯈꯣꯡꯉꯛꯏ ꯑꯗꯨꯒ ꯄꯟꯊꯗ ꯆꯤꯡꯂꯥꯏ ꯑꯗꯨ ꯍꯧꯖꯤꯛꯇꯤ ꯄꯥꯛ ꯆꯥꯎꯔꯕ ꯏꯊꯛ ꯏꯔꯩ ꯀꯜꯂꯕ ꯇꯣꯔꯦꯜ ꯑꯗꯨ ꯂꯥꯟꯅ ꯄꯥꯏꯔꯛꯏ ꯇꯣꯂꯦꯟꯁꯨ ꯆꯤꯡꯂꯥꯏ ꯑꯁꯤꯒꯤ ꯃꯇꯧ ꯑꯁꯤ ꯎꯕꯗ ꯃꯍꯥꯛꯇꯤ ꯃꯁꯥꯗꯨ ꯉꯛꯄ ꯑꯃꯗꯤ ꯍꯔꯥꯎꯕꯅ ꯊꯟꯈ꯭ꯔꯤ ꯀꯌꯥꯗ ꯂꯥꯏꯕꯛ ꯐꯔꯕꯅꯣ ꯑꯩꯅ ꯂꯥꯛꯂꯤꯕꯁꯤꯗꯤ ꯏꯕꯨꯙꯧ ꯅꯍꯥꯛꯅ ꯆꯥꯟꯈꯤꯕꯗꯒꯤ ꯑꯁꯝꯕ ꯂꯝꯕꯤꯗ ꯇꯥꯛꯄꯤꯔꯦꯗꯣ ꯍꯧꯖꯤꯛꯇꯤ ꯃꯃꯥꯡꯒꯤ ꯃꯇꯝꯗ ꯑꯩꯅ ꯇꯥꯖꯔꯛꯄ ꯅꯣꯡꯁꯥꯕ ꯆꯤꯡꯂꯥꯏ ꯑꯁꯤꯒꯤ ꯃꯇꯦꯡꯗꯒꯤ ꯑꯩꯒꯤ ꯈꯣꯡꯕꯨ ꯑꯣꯏꯔꯤꯕ ꯇꯥꯇꯣꯝꯕꯤ ꯑꯗꯨ ꯁꯣꯏꯗꯅ ꯐꯪꯂꯒ ꯌꯨꯝ ꯃꯣꯡꯕ ꯃꯔꯥꯟ ꯌꯥꯏꯗ ꯍꯟꯖꯕꯁꯨ ꯉꯝꯂꯒꯅꯤ ꯆꯠꯂꯨ ꯅꯍꯥꯛꯅ ꯈꯪꯅ ꯄꯨꯔꯣ ꯑꯩꯍꯥꯛꯅ ꯄꯥꯝꯂꯤꯕ ꯃꯐꯝ ꯑꯗꯨ ꯆꯠꯂꯨ ꯑꯁꯨꯝꯅ ꯇꯣꯂꯦꯟꯅ ꯃꯆꯤꯜꯗ ꯁꯣꯜꯂꯤ ꯆꯤꯡꯂꯥꯏ ꯑꯗꯨꯗꯤ ꯂꯥꯏꯒꯤ ꯃꯇꯤꯛ ꯃꯤꯌꯥꯏ ꯆꯦꯟꯕꯅ ꯇꯣꯂꯦꯟꯅ ꯄꯥꯝꯂꯤꯕ ꯇꯣꯂꯦꯟꯅ ꯆꯠꯅꯤꯡꯂꯤꯕ ꯄꯟꯊꯨꯡꯐꯝ ꯑꯗꯨ ꯃꯁꯥꯅ ꯈꯪꯉꯤ ꯅꯨꯡꯁꯤꯠꯀꯤ ꯃꯃꯥꯡ ꯊꯥꯅ ꯑꯉꯧꯕ ꯂꯩꯆꯤꯜ ꯀꯌꯥ ꯑꯗꯨ ꯐꯥꯎꯗꯨꯅ ꯆꯤꯡꯂꯥꯏ ꯑꯗꯨ ꯇꯣꯂꯦꯟ ꯑꯗꯨ ꯃꯅꯝꯗ ꯍꯧꯖꯤꯛꯇꯤ ꯄꯥꯏꯔꯛꯂꯤ ꯇꯣꯂꯦꯟꯁꯨ ꯁ꯭ꯋꯔꯒꯒꯤ ꯅꯨꯡꯉꯥꯏꯔꯕꯗ ꯃꯊꯛꯁꯤꯗ ꯄꯥꯏꯔꯕꯗ ꯃꯍꯥꯛꯀꯤ ꯋꯥꯈꯜ ꯑꯗꯨ ꯉꯥꯏꯍꯥꯛꯇꯤ ꯅꯨꯡꯉꯥꯏꯕ ꯏꯄꯥꯛꯇ ꯇꯥꯎꯏ ꯊꯪꯅꯕ ꯃꯤꯀꯨꯞꯇ ꯆꯤꯡꯂꯥꯏ ꯑꯗꯨ ꯌꯥꯝꯅ ꯋꯥꯡꯅ ꯄꯥꯏꯈꯠꯈ꯭ꯔꯤ ꯑꯗꯨꯒ ꯆꯨꯝꯇ꯭ꯔꯤꯡꯅ ꯌꯨꯡꯅ ꯃꯥꯂꯦꯝ ꯇꯝꯄꯥꯛ ꯇꯝꯅ ꯄꯥꯏꯊꯔꯛꯏ ꯇꯣꯂꯦꯟ ꯑꯗꯨ ꯑꯁꯨꯝꯅ ꯄꯥꯏꯊꯔꯛꯄꯗ ꯃꯁꯥꯗꯣ ꯑꯐꯤꯡ ꯑꯐꯥꯏ ꯑꯣꯏ ꯃꯈꯨꯠ ꯅꯥꯝꯃ ꯑꯃꯅ ꯆꯤꯡꯂꯥꯏꯒꯤ ꯃꯉꯛꯇ ꯀꯤꯈ꯭ꯔꯤꯕ ꯍꯨꯛꯈ꯭ꯔꯤꯕ ꯑꯉꯥꯡꯕ ꯎꯔꯤ ꯑꯗꯨ ꯆꯦꯠꯅ ꯄꯥꯏ ꯑꯗꯨꯒ ꯃꯈꯨꯠ ꯅꯥꯝꯃ ꯑꯃꯅ ꯆꯤꯡꯂꯥꯏ ꯑꯗꯨꯒꯤ ꯃꯅꯝ ꯑꯗꯨꯗ ꯆꯦꯠꯅ ꯄꯥꯏꯗꯨꯅ ꯀꯣꯜꯂꯤ ꯑꯁꯨꯝꯅ ꯍꯧꯖꯤꯛꯇꯤ ꯆꯤꯡꯂꯥꯏ ꯑꯗꯨ ꯑꯀꯟꯕ ꯈꯣꯟꯖꯦꯜ ꯑꯃꯗ ꯈꯣꯡꯗꯨꯅ ꯆꯨꯝꯇ꯭ꯔꯤꯡ ꯆꯨꯝꯅ ꯄꯥꯏꯊꯔꯛꯄꯁꯤꯗ ꯃꯆꯨ ꯃꯃꯦꯜ ꯊꯜꯂꯕ ꯎꯃꯪ ꯑꯃ ꯇꯝꯅ ꯄꯥꯏꯊꯔꯛꯂꯤ ꯑꯁꯨꯝꯅ ꯇꯧꯔꯛꯄꯁꯤꯗ ꯃꯇꯤꯛ ꯃꯤꯌꯥꯏ ꯂꯩꯔꯕ ꯂꯝꯂꯩ ꯃꯗꯨꯁꯨ ꯃꯁꯥꯗ ꯐꯥꯎꯔꯤ ꯈꯪꯖꯔꯤ ꯇꯣꯝꯕꯤꯕꯨ ꯀꯣꯏꯆꯦꯟ ꯆꯦꯟꯗꯨꯅ ꯄꯨꯔꯝꯕ ꯂꯝꯂꯩ ꯃꯗꯨ ꯏꯁꯤꯡ ꯆꯥꯏꯕꯤ ꯑꯗꯨꯒꯤ ꯃꯅꯥꯛꯇ ꯇꯣꯝꯕꯤ ꯑꯗꯨ ꯄꯥꯛ ꯆꯥꯎꯔꯕ ꯅꯨꯡꯄꯥꯛ ꯑꯃꯒꯤ ꯃꯊꯛꯇ ꯂꯣꯡ ꯍꯤꯞꯄꯤ ꯑꯗꯨꯒ ꯂꯝꯂꯩꯃ ꯑꯗꯨꯅ ꯇꯣꯝꯕꯤꯒꯤ ꯑꯀꯣꯏꯕꯗ ꯀꯣꯏꯄꯥꯏ ꯄꯥꯏꯔꯒ ꯂꯩꯔꯝꯕꯗꯨ ꯅꯣꯡꯁꯥꯕ ꯆꯤꯡꯂꯥꯏꯅ ꯄꯥꯏꯔꯛꯄꯗ ꯃꯁꯥꯗꯨ ꯊꯀꯠꯄꯅ ꯊꯟꯈ꯭ꯔꯤ ꯃꯁꯤꯗꯤ ꯀꯔꯝꯅ ꯇꯧꯒꯅꯤ ꯑꯩꯅ ꯑꯃꯨꯛꯇꯁꯨ ꯊꯥꯖꯔꯨꯗꯕ ꯅꯣꯡꯁꯥꯕ ꯆꯤꯡꯂꯥꯏꯕꯁꯤꯗꯤ ꯇꯥꯏꯕꯪ ꯃꯤ ꯃꯍꯥꯛꯀꯤ ꯃꯇꯦꯡ ꯄꯥꯡꯂꯕꯣꯏꯔꯦꯀꯣ ꯑꯩ ꯁꯦꯜꯍꯧꯕꯅ ꯐꯕ ꯇꯥꯔꯦ ꯅꯠꯇ꯭ꯔꯕꯗꯤ
ꯑꯩꯒꯤ ꯃꯇꯤꯛ ꯃꯤꯌꯥꯏ ꯄꯨꯝꯕꯁꯤ ꯃꯇꯤꯛ ꯃꯒꯨꯟ ꯂꯩꯔꯕ ꯅꯣꯡꯁꯥꯕ ꯁꯤꯡꯂꯥꯏꯁꯤꯅ ꯂꯣꯏꯅ ꯃꯨꯟꯈꯤꯕ ꯊꯥꯔꯤ ꯅꯝꯃꯠꯈꯤꯕ ꯊꯥꯔꯤ ꯑꯩ ꯆꯠꯂꯤ ꯑꯁꯨꯝꯅ ꯃꯇꯤꯛ ꯃꯤꯌꯥꯏ ꯂꯩꯔꯕ ꯂꯝꯂꯩ ꯃꯗꯨ ꯅꯣꯡꯁꯥꯕ ꯁꯤꯡꯂꯥꯏꯒꯤ ꯃꯇꯤꯛ ꯃꯤꯌꯥꯏ ꯈꯪꯕꯅ ꯍꯧꯖꯤꯛꯇꯤ ꯑꯗꯨꯃꯛ ꯏꯁꯤꯡ ꯆꯥꯏꯕꯤ ꯑꯗꯨꯒꯤ ꯃꯅꯨꯡꯗ ꯄꯥꯏꯁꯤꯟꯗꯨꯅ ꯃꯥꯡꯈ꯭ꯔꯤ ꯇꯣꯝꯕꯤ ꯑꯗꯨꯗꯤ ꯋꯥꯈꯜ ꯇꯥꯗꯨꯅ ꯑꯗꯨꯃꯛ ꯅꯨꯡꯁꯥꯅ ꯍꯥꯏꯒꯠꯂꯛꯄ ꯃꯇꯝ ꯑꯁꯤꯗ ꯆꯥꯎꯔꯕ ꯅꯨꯄꯥ ꯑꯗꯨꯒꯤ ꯃꯊꯛꯇ ꯂꯣꯡꯅ ꯇꯥꯗꯨꯅ ꯑꯗꯨꯃꯛ ꯇꯥꯔꯪ ꯃꯔꯪꯗ ꯂꯩꯔꯤ ꯅꯣꯡꯁꯥꯕ ꯁꯤꯡꯂꯥꯏ ꯑꯗꯨꯁꯨ ꯌꯨꯡꯅ ꯄꯥꯏꯊꯔꯛꯄꯅ ꯍꯧꯖꯤꯛꯇꯤ ꯏꯁꯤꯡ ꯆꯥꯏꯕꯤꯒꯤ ꯃꯄꯥ ꯑꯗꯨꯗ ꯇꯥꯔꯛꯂꯤ ꯑꯗꯨꯒ ꯏꯁꯤꯡ ꯆꯥꯏꯕꯤꯒꯤ ꯃꯄꯥꯜꯗ ꯃꯈꯣꯡ ꯑꯗꯨ ꯇꯞꯅ ꯂꯩꯃꯥꯏꯗ ꯇꯥꯔꯛꯏ ꯑꯁꯨꯝꯅ ꯇꯧꯔꯛꯂꯕꯗ ꯇꯣꯂꯦꯟ ꯑꯗꯨ ꯃꯀꯣꯛ ꯉꯥꯎꯔꯤ ꯃꯃꯤꯠ ꯑꯗꯨ ꯄꯥꯡꯂꯛꯄꯗ ꯍꯧꯖꯤꯛꯇꯤ ꯎꯔꯤ ꯐꯖꯔꯕ ꯏꯁꯤꯡ ꯆꯥꯏꯕꯤ ꯑꯃꯒꯤ ꯃꯅꯥꯛꯇ ꯁꯤꯡꯂꯥꯏ ꯑꯁꯤꯅ ꯂꯩꯔꯝꯂꯤꯕꯁꯤ ꯑꯣ ꯀꯌꯥꯗ ꯐꯖꯔꯕ ꯏꯁꯤꯡ ꯆꯥꯏꯕꯤꯅꯣ ꯑꯗꯨꯒ ꯏꯁꯤꯡ ꯆꯥꯏꯕꯤ ꯑꯁꯤꯒꯤ ꯃꯄꯥꯜꯗꯅ ꯃꯃꯜ ꯇꯥꯡꯂꯕ ꯍꯤꯔꯥ ꯁꯅꯥꯃꯅꯤ ꯃꯨꯛꯇ ꯀꯌꯥ ꯑꯃꯅ ꯂꯩꯇꯦꯡ ꯑꯣꯏꯅ ꯂꯩꯔꯤꯕ ꯃꯥꯅꯤ ꯃꯐꯝ ꯑꯁꯤ ꯑꯩꯅ ꯎꯈꯤꯕ ꯑꯩꯅ ꯃꯃꯥꯡꯗ ꯌꯦꯡꯈꯤꯕ ꯏꯁꯤꯡ ꯆꯥꯏꯕꯤ ꯇꯥ ꯇꯣꯝꯕꯤꯅ ꯂꯩꯕ ꯎꯈꯤꯕꯗꯣ ꯃꯗꯨ ꯁꯣꯏꯗꯅ ꯑꯣꯏꯕ ꯇꯥꯏ ꯑꯣ ꯑꯗꯨꯗꯤ ꯇꯥ ꯇꯣꯝꯕꯤ ꯅꯠꯇꯕ꯭ꯔꯅꯤ ꯑꯥꯗ ꯆꯥꯎꯔꯕ ꯃꯆꯨ ꯃꯃꯦꯜ ꯐꯖꯔꯕ ꯑꯉꯧꯕ ꯅꯨꯡ ꯑꯃꯒꯤ ꯃꯊꯛꯇ ꯂꯣꯡꯇꯥ ꯇꯥꯔꯒ ꯂꯩꯔꯤꯕꯁꯤꯕꯣ ꯃꯥꯅꯤ ꯋꯥꯈꯜ ꯇꯥꯈꯤꯗ꯭ꯔꯕ ꯖꯥꯠꯅꯤꯗꯅ ꯑꯗꯨꯒ ꯀꯔꯝꯅꯅꯣ ꯑꯩꯅ ꯃꯃꯥꯡꯒꯤ ꯃꯇꯝꯗ ꯂꯥꯏꯃꯤꯠ ꯊꯥꯟꯗꯨꯅ ꯌꯦꯡꯂꯨꯕꯗ ꯎꯈꯤꯕ ꯁꯛꯇꯝ ꯑꯗꯨꯗꯤ ꯍꯧꯖꯤꯛ ꯎꯔꯤꯕꯁꯤꯒ ꯀꯌꯥꯗ ꯈꯦꯠꯅꯔꯤꯕꯅꯣ ꯐꯔꯦ ꯑꯩꯁꯨ ꯇꯥ ꯇꯣꯝꯕꯤ ꯑꯁꯤ ꯄꯟꯊꯥꯗꯅ ꯄꯨꯔꯒꯦ ꯑꯗꯨꯒ ꯑꯩꯈꯣꯏꯒꯤ ꯁꯪ ꯑꯗꯨ ꯌꯧꯕꯅ ꯐꯔꯤ ꯑꯁꯨꯝꯅ ꯇꯣꯂꯦꯟ ꯁꯤꯡꯂꯥꯏ ꯑꯗꯨꯒꯤ ꯃꯊꯛꯇꯒꯤ ꯃꯈꯣꯡ ꯑꯗꯨ ꯊꯥꯡꯗꯔꯛꯏ ꯃꯥꯂꯦꯝ ꯂꯩꯃꯥꯏꯗ ꯃꯁꯥꯗꯨ ꯏꯍꯥꯟ ꯍꯥꯟꯅ ꯇꯥꯕꯗ ꯇꯨ ꯁꯣꯡꯈꯤꯕ ꯈꯪꯍꯧꯗꯦ ꯃꯁꯤꯗ ꯑꯁꯨꯝꯅ ꯁꯣꯜꯂꯤ ꯃꯐꯝ ꯑꯁꯤꯗꯤ ꯃꯇꯤꯛ ꯃꯤꯌꯥꯏ ꯂꯩꯔꯕ ꯂꯝꯂꯩ ꯃꯍꯦꯜꯂꯣꯏ ꯀꯌꯥꯒꯤ ꯁꯛꯇꯥꯐꯝꯅꯤꯗꯅ ꯍꯧꯖꯤꯛꯇꯤ ꯃꯈꯣꯏꯁꯨ ꯅꯣꯡꯁꯥꯕ ꯁꯤꯡꯂꯥꯏꯒꯤ ꯃꯇꯤꯛ ꯃꯤꯌꯥꯏꯁꯤ ꯈꯪꯕꯅ ꯂꯣꯏꯅꯃꯛ ꯁꯥꯇꯨꯞꯈ꯭ꯔꯦ ꯇꯥꯟꯖꯥꯁꯤꯒꯤ ꯈꯨꯗꯣꯡ ꯆꯥꯕꯁꯤꯗ ꯑꯩꯅ ꯇꯥ ꯇꯣꯝꯕꯤ ꯑꯁꯤ ꯄꯨꯍꯧꯗ꯭ꯔꯕꯗꯤ ꯃꯇꯝ ꯄꯨꯝꯅꯃꯛꯇ ꯑꯩꯅ ꯄꯨꯕ ꯉꯝꯂꯔꯣꯏ ꯑꯁꯨꯝꯅ ꯇꯣꯂꯦꯟ ꯇꯣꯝꯕꯤꯅ ꯍꯦꯞꯂꯤꯕ ꯆꯥꯎꯔꯕ ꯑꯉꯧꯕ ꯅꯨꯡꯄꯥꯛ ꯑꯗꯨꯒꯤ ꯃꯅꯥꯛꯇꯝꯅ ꯈꯣꯡꯂꯩ ꯊꯨꯅ ꯂꯥꯛꯏ ꯇꯥ ꯇꯣꯝꯕꯤ ꯑꯣ ꯃꯍꯥꯛꯇꯤ ꯋꯥꯈꯜ ꯇꯥꯈꯤꯗ꯭ꯔꯦꯗꯅ ꯇꯣꯂꯦꯟꯁꯨ ꯇꯣꯝꯕꯤ ꯑꯗꯨ ꯋꯥꯈꯜ ꯇꯥꯔꯛꯅꯕꯒꯤꯗꯃꯛ ꯃꯁꯤꯜꯗ ꯂꯥꯏꯔꯣꯜ ꯑꯃꯁꯣꯟ ꯇꯣꯂꯦꯟꯒꯤ ꯂꯋꯥꯏ ꯂꯨꯇꯣꯟꯗ ꯐꯨ ꯍꯥꯏꯗꯨꯅ ꯀꯥꯝꯃꯤ ꯉꯥꯏꯍꯥꯛꯀꯤ ꯃꯇꯨꯡ ꯇꯣꯝꯕꯤ ꯑꯗꯨ ꯃꯃꯤꯠ ꯇꯞꯅ ꯄꯥꯡꯊꯣꯔꯛꯏ ꯃꯍꯥꯛꯅ ꯃꯃꯤꯠ ꯄꯥꯡꯊꯣꯔꯛꯄꯗ ꯃꯁꯦꯟ ꯃꯔꯥꯡ ꯑꯣꯏꯅ ꯎꯔꯤ ꯐꯖꯅ ꯋꯥꯈꯜ ꯇꯥꯕ ꯍꯥꯏꯕꯗꯨꯗꯤ ꯑꯣꯏꯗꯦ ꯃꯁꯤꯜꯗꯗꯤ ꯀꯔꯤꯒꯨꯝꯕ ꯂꯧꯁꯤꯟꯐꯝ ꯈꯪꯗꯕ ꯋꯥꯍꯩ ꯀꯌꯥ ꯑꯃꯁꯨ ꯇꯠꯇꯅ ꯁꯣꯜꯂꯤ ꯇꯣꯂꯦꯟꯅ ꯇꯣꯝꯕꯤ ꯑꯗꯨ ꯁꯥꯎꯗꯨꯅ ꯁꯤꯡꯂꯥꯏ ꯑꯗꯨꯒꯤ ꯃꯅꯥꯛꯇꯝꯅ ꯄꯨꯁꯤꯜꯂꯛꯏ ꯁꯤꯡꯂꯥꯏ ꯑꯗꯨꯁꯨ ꯇꯣꯝꯕꯤ ꯑꯃꯗꯤ ꯇꯣꯂꯦꯟꯗ ꯃꯃꯤꯠ ꯑꯗꯨꯅ ꯌꯥꯝꯅ ꯅꯨꯡꯁꯤꯅ ꯌꯦꯡꯉꯤ ꯑꯁꯨꯝꯅ ꯇꯣꯂꯦꯟ ꯁꯤꯡꯂꯥꯏ ꯑꯗꯨꯒꯤ ꯃꯊꯛꯇ ꯇꯣꯝꯕꯤꯒ ꯃꯈꯣꯏ ꯑꯅꯤ ꯑꯗꯨ ꯇꯣꯡꯈꯠꯂꯤ ꯑꯗꯨꯒ ꯍꯧꯖꯤꯛꯇꯤ ꯁꯤꯡꯂꯥꯏ ꯑꯗꯨ ꯃꯥꯏꯀꯩ ꯑꯀꯣꯏꯕꯁꯤꯗ ꯌꯥꯡꯅ ꯈꯣꯡꯉꯝꯃꯒ ꯅꯣꯡꯃꯗꯣꯜ ꯑꯇꯤꯌꯥꯗ ꯆꯞ ꯇꯤꯡꯅ ꯑꯗꯨꯃꯛ ꯄꯥꯏꯈꯠꯈꯤꯔꯝꯃꯤ ꯁꯤꯡꯂꯥꯏ ꯑꯁꯤꯅ ꯅꯣꯡꯃꯗꯣꯜ ꯑꯇꯤꯌꯥꯗ ꯄꯥꯏꯈꯠꯂꯛꯂꯕꯗ ꯅꯨꯡꯁꯤꯠ ꯑꯁꯦꯡꯕ ꯀꯌꯥ ꯑꯃꯅ ꯇꯣꯝꯕꯤꯒꯤ ꯃꯁꯥꯗ ꯌꯩꯕꯗ ꯋꯥꯈꯜ ꯐꯖꯅ ꯇꯥꯔꯨꯗ꯭ꯔꯕ ꯇꯣꯝꯕꯤ ꯑꯗꯨ ꯍꯧꯖꯤꯛꯇꯤ ꯑꯃꯨꯛ ꯇꯥꯏꯕꯪ ꯋꯥꯈꯜ ꯇꯥꯔꯛꯂꯤ ꯀꯩꯅꯣ ꯑꯩꯅ ꯂꯩꯔꯤꯕꯁꯤꯕꯨ ꯃꯁꯤꯕꯨ ꯀꯔꯤ ꯂꯝꯕꯨ ꯑꯣꯏꯔꯤꯕꯅꯣ ꯑꯩꯅ ꯂꯩꯔꯤꯕꯁꯤ ꯀꯔꯤꯅꯣ ꯂꯩꯔꯩꯕꯥꯛ ꯍꯥꯏꯕꯗꯨꯔꯥ ꯑꯗꯨꯒ ꯑꯩꯅ ꯇꯣꯡꯂꯤꯕꯁꯤꯅ ꯀꯔꯤ ꯑꯁꯨꯝꯅ ꯇꯣꯝꯕꯤ ꯑꯗꯨꯅ ꯃꯁꯤꯜꯗ ꯁꯣꯜꯂꯕꯗ ꯇꯣꯂꯦꯟꯅ ꯍꯥꯏꯔꯛꯏ ꯇꯥ ꯇꯣꯝꯕꯤ ꯑꯩꯅꯤ ꯇꯣꯂꯦꯟꯅꯤ ꯄꯥꯈꯠꯀꯅꯨ ꯑꯩ ꯇꯥ ꯇꯣꯝꯕꯤꯕꯨ ꯂꯧꯕ ꯂꯥꯛꯂꯤꯕꯅꯤ ꯇꯥ ꯇꯣꯝꯕꯤ ꯑꯩꯈꯣꯏ ꯑꯅꯤꯅ ꯂꯩꯔꯤꯕꯁꯤ ꯂꯥꯏꯌꯩꯕꯥꯛ ꯅꯠꯇꯦ ꯃꯪꯂꯥ ꯅꯠꯇꯦ ꯃꯁꯤ ꯇꯥ ꯇꯣꯝꯕꯤ ꯇꯁꯦꯡꯕ ꯇꯥꯏꯕꯪꯄꯥꯅꯤ ꯑꯗꯨꯒ ꯌꯦꯡꯉꯨ ꯑꯩꯈꯣꯏꯕꯨ ꯃꯅꯝꯗ ꯍꯥꯞꯄꯒ ꯄꯨꯔꯤꯕ ꯑꯉꯥꯡꯕ ꯃꯆꯨꯒꯤ ꯎꯆꯦꯛ ꯃꯥꯜꯂꯕꯁꯤꯅ ꯁꯤꯡꯂꯥꯏ ꯍꯥꯏꯕꯗꯨꯅꯤ ꯃꯃꯥꯡꯒꯤ ꯃꯇꯝꯗ ꯇꯥ ꯇꯣꯝꯕꯤ ꯍꯣꯏꯁꯨ ꯇꯥꯔꯝꯕꯗꯤ ꯌꯥꯏꯗ ꯅꯣꯡꯁꯥꯕ ꯁꯤꯡꯂꯥꯏ ꯍꯥꯏꯕꯗꯣ ꯃꯁꯤꯅꯤꯅꯦ ꯇꯥ ꯇꯣꯝꯕꯤ ꯇꯣꯝꯕꯤꯗꯤ ꯃꯁꯥꯗꯣ ꯍꯔꯥꯎꯕ ꯑꯃꯗꯤ ꯄꯥꯈꯠꯄꯅ ꯏꯔꯣꯏꯅꯔꯛꯏ ꯏꯕꯨꯡꯉꯣ ꯇꯣꯂꯦꯟ ꯀꯩꯅꯣ ꯅꯪꯅ ꯍꯥꯏꯔꯤꯕꯁꯤꯕꯣ ꯅꯣꯡꯁꯥꯕ ꯁꯤꯡꯂꯥꯏ ꯍꯥꯏꯕ ꯑꯣ ꯄꯣꯛꯄꯗꯒꯤ ꯑꯃꯨꯛꯇ ꯐꯥꯎꯕ ꯎꯖꯗ꯭ꯔꯤꯕꯅꯤꯅꯦ ꯂꯩꯗꯤ ꯂꯩꯕꯣꯏꯔꯦꯀꯣ ꯑꯩꯗꯤ ꯆꯨꯝꯅꯒꯤ ꯐꯨꯡꯒꯥꯋꯥꯔꯤꯗ ꯂꯩꯔꯤꯕꯣꯏ ꯅꯤꯡꯕꯅꯤ ꯀꯌꯥꯗ ꯂꯥꯏꯕꯛ ꯐꯔꯕꯅꯣ ꯄꯣꯛꯄꯒꯤ ꯃꯍꯩ ꯌꯥꯜꯂꯤꯗꯣ ꯑꯗꯨꯗꯤ ꯏꯕꯨꯡꯉꯣ ꯑꯩꯈꯣꯏꯅ ꯆꯠꯂꯤꯕꯁꯤ ꯀꯗꯥꯏꯗꯅꯣ ꯏꯕꯨꯡꯉꯣ ꯃꯊꯛꯇꯗꯤ ꯑꯁꯨꯝ ꯄꯥꯏꯈꯠꯂꯛꯏ ꯑꯗꯨꯒ ꯑꯩꯈꯣꯏꯒꯤ ꯁꯪ ꯑꯗꯨ ꯇꯝꯅ ꯆꯠꯂꯣꯏꯗꯕ꯭ꯔꯅꯤ ꯁꯤꯕꯣ ꯑꯉꯥꯡ ꯑꯅꯤꯗꯨꯅ ꯀꯝꯗꯧꯍꯧꯔꯤꯕ ꯇꯣꯂꯦꯟꯅ ꯇꯥ ꯇꯣꯝꯕꯤ ꯃꯈꯣꯏ ꯀꯩꯁꯨ ꯇꯧꯍꯧꯗꯦ ꯇꯥ ꯇꯣꯝꯕꯤ ꯃꯈꯣꯏ ꯑꯅꯤꯁꯨ ꯅꯨꯡꯉꯥꯏꯅ ꯂꯩꯍꯧꯏꯗ ꯍꯣꯔꯦꯟ ꯐꯖꯅ ꯋꯥꯔꯤ ꯁꯥꯔꯁꯤ
ꯐꯖꯔꯕ ꯁ꯭ꯋꯔꯒꯒꯤ ꯁꯛꯇꯝꯁꯤꯡ ꯑꯁꯤ ꯃꯌꯦꯛ ꯁꯦꯡꯅ ꯌꯦꯡꯍꯧꯔꯁꯤ ꯇꯥ ꯇꯣꯝꯕꯤ ꯀꯔꯤꯁꯨ ꯄꯥꯈꯠꯅꯤꯡꯉꯥꯏ ꯂꯩꯇꯦꯗ ꯑꯩꯈꯣꯏꯅ ꯇꯣꯡꯂꯤꯕ ꯅꯣꯡꯁꯥꯕ ꯆꯤꯡꯂꯥꯏ ꯑꯁꯤꯅ ꯑꯩꯈꯣꯏꯒꯤ ꯄꯟꯊꯨꯡꯐꯝ ꯑꯩꯈꯣꯏꯒꯤ ꯁꯪ ꯂꯩꯍꯧꯔꯤꯕ ꯃꯄꯥ ꯑꯗꯨꯗ ꯑꯗꯨꯃꯛ ꯊꯤꯜꯂꯒꯗꯕꯅꯤ ꯇꯥ ꯇꯣꯝꯕꯤ ꯌꯦꯡꯉꯨ ꯑꯥꯗ ꯄꯥꯠ ꯑꯃ ꯂꯩꯔꯤꯕꯁꯤ ꯃꯁꯤ ꯎꯔꯕ꯭ꯔꯥ ꯃꯁꯤꯅꯤ ꯇꯥ ꯇꯣꯝꯕꯤ ꯑꯩꯈꯣꯏꯅ ꯑꯉꯥꯡ ꯑꯣꯏꯔꯤꯉꯩ ꯑꯍꯜ ꯂꯃꯟꯁꯤꯡꯅ ꯋꯥꯔꯤ ꯂꯤꯕꯗ ꯌꯥꯎꯕ ꯂꯩꯃ ꯄꯥꯠ ꯍꯥꯏꯕꯗꯣ ꯃꯁꯤꯅꯤ ꯑꯩꯗꯤ ꯍꯧꯖꯤꯛꯇꯗ ꯃꯊꯛꯇꯒꯤ ꯌꯦꯡꯊꯔꯛꯄꯗ ꯎꯔꯒ ꯂꯣꯏꯅꯃꯛ ꯅꯤꯡꯁꯤꯡꯂꯛꯂꯤ ꯃꯃꯥꯡꯒꯤ ꯃꯇꯝꯗꯗꯤ ꯑꯩꯈꯣꯏꯒꯤ ꯑꯣꯖꯥꯅ ꯃꯌꯥꯝ ꯑꯁꯤ ꯑꯌꯦꯛꯄ ꯁꯛꯇꯝ ꯑꯣꯏꯅ ꯇꯥꯛꯈꯤꯕꯅꯤ ꯑꯗꯨꯕꯨ ꯍꯧꯖꯤꯛꯇꯤ ꯁꯪꯁꯪꯅ ꯎꯕ ꯐꯪꯂꯤ ꯑꯁꯨꯝꯅ ꯃꯈꯣꯏ ꯑꯅꯤꯅ ꯋꯥꯔꯤ ꯇꯧꯔꯤꯉꯩ ꯅꯣꯡꯁꯥꯕ ꯆꯤꯡꯂꯥꯏ ꯑꯗꯨꯁꯨ ꯂꯩꯃ ꯄꯥꯠ ꯑꯗꯨ ꯇꯝꯅ ꯄꯥꯏꯊꯔꯛꯏ ꯑꯗꯨꯒ ꯄꯥꯠ ꯑꯗꯨꯒꯤ ꯏꯃꯥꯏꯗꯤ ꯊꯦꯡꯂꯤ ꯈꯔ ꯋꯥꯡꯇꯛ ꯆꯤꯡꯂꯥꯏ ꯑꯗꯨꯅ ꯃꯈꯣꯏ ꯑꯅꯤ ꯑꯗꯨ ꯃꯅꯝꯗ ꯍꯥꯞ ꯑꯗꯨꯃꯛ ꯄꯥꯏꯔꯒ ꯄꯨꯔꯤ ꯇꯣꯂꯦꯟ ꯍꯥꯏꯔꯛꯏ ꯇꯥ ꯇꯣꯝꯕꯤ ꯌꯦꯡꯉꯨ ꯇꯨ ꯑꯥꯗ ꯄꯥꯠ ꯑꯁꯤꯒꯤ ꯃꯌꯥꯏꯗ ꯊꯔꯣ ꯊꯝꯕꯥꯜ ꯃꯔꯛꯇ ꯏꯔꯨ ꯏꯁꯤꯡ ꯇꯥꯔꯤꯕꯁꯤ ꯃꯁꯤꯅꯤ ꯂꯥꯏꯅꯨꯔ ꯇꯔꯦꯠ ꯍꯥꯏꯕꯗꯣ ꯌꯦꯡꯉꯨ ꯄꯥꯠ ꯑꯁꯤꯗꯤ ꯃꯈꯣꯏꯒꯤ ꯁꯛꯇꯥꯐꯝꯅꯤ ꯀꯌꯥꯗ ꯐꯖꯔꯕꯅꯣ ꯑꯩꯈꯣꯏꯅ ꯂꯥꯛꯂꯤꯕꯁꯤ ꯇꯥ ꯇꯣꯝꯕꯤ ꯇꯥꯏꯕꯪ ꯃꯤꯑꯣꯏꯕ ꯑꯃꯠꯇꯅ ꯍꯦꯛꯇꯃꯛ ꯌꯧꯕ ꯉꯝꯒꯗꯕ ꯃꯐꯝ ꯅꯠꯇꯦꯅꯦ ꯇꯥ ꯇꯣꯝꯕꯤ ꯃꯐꯝ ꯑꯁꯤꯅꯤ ꯁ꯭ꯋꯔꯒꯒ ꯃꯥꯂꯦꯝꯒ ꯇꯥꯏꯅꯐꯝ ꯃꯐꯝ ꯍꯥꯏꯕꯗꯣ ꯑꯁꯨꯝꯅ ꯇꯣꯂꯦꯟ ꯑꯃꯗꯤ ꯇꯣꯝꯕꯤ ꯑꯗꯨ ꯅꯣꯡꯁꯥꯕ ꯆꯤꯡꯂꯥꯏ ꯑꯗꯨꯅ ꯃꯐꯝ ꯑꯁꯤꯒꯤ ꯐꯖꯔꯕ ꯁꯛꯇꯝ ꯀꯌꯥ ꯑꯃꯕꯨ ꯄꯨꯗꯨꯅ ꯑꯗꯨꯃꯛ ꯌꯦꯡꯍꯜꯂꯤ ꯑꯃꯔꯣꯝꯗꯅ ꯑꯃꯨꯛ ꯐꯠꯈꯤꯗ꯭ꯔꯕ ꯂꯥꯟꯃꯩ ꯑꯗꯨ ꯍꯧꯖꯤꯛꯇꯗ ꯃꯤꯀꯞ ꯊꯣꯛꯂꯛꯏ ꯃꯇꯝꯗꯤ ꯐꯅꯌꯥꯝꯅ ꯍꯧꯖꯤꯟꯈ꯭ꯔꯕꯅꯤ ꯑꯗꯨꯕꯨ ꯃꯍꯥꯛꯇꯤ ꯉꯔꯥꯡ ꯃꯁꯥꯗꯣ ꯌꯥꯝꯅ ꯋꯥꯔꯨꯕꯅ ꯍꯧꯖꯤꯛꯇꯗ ꯃꯤꯀꯞ ꯊꯣꯛꯂꯛꯏ ꯃꯅꯝꯁꯤꯗꯤ ꯑꯩꯗꯤ ꯑꯗꯨꯃꯛ ꯉꯔꯥꯡ ꯑꯌꯨꯛꯇꯒꯤ ꯂꯩꯈꯣꯝ ꯂꯩꯅꯥꯡ ꯃꯌꯥꯝ ꯑꯁꯤ ꯏꯔꯨ ꯏꯁꯤꯡ ꯇꯧꯗꯅ ꯑꯗꯨꯃꯛ ꯇꯩꯔꯒ ꯂꯩꯔꯕꯅꯤꯀꯣ ꯐꯔꯦ ꯉꯁꯤꯗꯤ ꯃꯊꯦꯜ ꯂꯨꯀꯣꯏꯁꯤꯡ ꯑꯁꯤꯁꯨ ꯌꯥꯝꯅ ꯍꯥꯎꯔꯒꯅꯤ ꯑꯗꯨꯅ ꯑꯩꯒꯤ ꯏꯁꯥꯁꯤ ꯑꯃꯨꯛꯇ ꯍꯥꯟꯅ ꯁꯦꯡꯗꯣꯛꯎꯔꯒꯦ ꯉꯁꯤꯒꯤ ꯅꯨꯃꯤꯠꯁꯤꯗꯤ ꯑꯩꯅ ꯇꯧꯏ ꯈꯟꯕ ꯊꯕꯛ ꯃꯌꯥꯝ ꯑꯃꯁꯨ ꯄꯥꯡꯊꯣꯛꯄ ꯉꯝꯂꯒꯅꯤ ꯃꯤꯐꯠꯇ ꯂꯥꯟꯃꯩ ꯑꯗꯣ ꯃꯣꯟꯗꯥ ꯅꯨꯡꯉꯥꯏꯅ ꯍꯧꯖꯤꯛꯇꯤ ꯉꯔꯥꯡ ꯃꯍꯥꯛꯅ ꯏꯁꯤꯠꯈꯤꯕ ꯊꯦꯜ ꯑꯗꯨ ꯇꯝꯅ ꯂꯥꯛꯂꯤ ꯏꯁꯤꯡ ꯑꯗꯨꯁꯨ ꯉꯔꯥꯡꯗꯤ ꯄꯨꯡꯅꯩ ꯅꯩꯈꯤꯕꯗꯣ ꯍꯧꯖꯤꯛꯇꯤ ꯅꯩꯕ ꯑꯗꯨꯁꯨ ꯐꯔꯝꯂꯤ ꯑꯗꯨꯕꯨ ꯃꯍꯥꯛꯅ ꯉꯔꯥꯡ ꯏꯁꯤꯠꯈꯤꯕꯗꯨꯗꯤ ꯇꯪꯈꯥꯏ ꯑꯃ ꯄꯜ ꯊꯤꯡꯂꯒ ꯏꯁꯤꯠꯄꯅꯤ ꯇꯪꯈꯥꯏ ꯑꯃꯗꯤ ꯑꯗꯨꯃꯛ ꯍꯥꯟꯅꯒꯤ ꯃꯇꯧꯒꯨꯝ ꯏꯁꯤꯡ ꯑꯗꯨ ꯇꯔꯨ ꯂꯩꯔꯤ ꯉꯔꯥꯡ ꯑꯩꯅ ꯏꯁꯤꯠꯈꯤꯕꯁꯤ ꯃꯁꯤꯁꯨ ꯈꯔꯕꯨꯗꯤ ꯂꯣꯏꯔꯤ ꯏꯁꯤꯡꯁꯤꯡ ꯑꯁꯤꯁꯨ ꯂꯣꯏꯅꯃꯛ ꯍꯟꯖꯤꯜꯂꯛꯂꯤ ꯄꯟ ꯊꯤꯡꯂꯤꯕꯁꯤꯅ ꯉꯔꯥꯡ ꯌꯧꯈꯤꯗꯕꯁꯤꯗ ꯑꯣꯏꯅ ꯏꯔꯨꯖꯔꯒꯦꯗ ꯉꯁꯤꯗꯤ ꯃꯊꯦꯜ ꯑꯍꯥꯎꯕꯁꯨ ꯆꯥꯔꯒꯗꯕꯅꯤ ꯑꯁꯨꯝꯅ ꯂꯥꯟꯃꯩ ꯏꯁꯤꯡ ꯑꯗꯨꯗ ꯀꯨꯝꯊꯩ ꯑꯗꯨꯒ ꯃꯍꯥꯛꯅ ꯄꯨꯔꯛꯂꯤꯕ ꯀꯣꯟꯊꯠ ꯑꯗꯨꯅ ꯃꯁꯥꯗꯨ ꯆꯥꯏꯊꯗꯨꯅ ꯂꯨꯖꯔꯛꯏ ꯂꯨꯖꯕ ꯂꯣꯏꯔꯒ ꯃꯍꯥꯛꯅ ꯁꯪ ꯁꯥꯔꯤꯕ ꯃꯍꯥꯛꯀꯤ ꯂꯩꯐꯝ ꯑꯗꯨꯗ ꯑꯃꯨꯛ ꯂꯥꯛꯏ ꯃꯣꯟꯗꯥ ꯅꯨꯡꯉꯥꯏꯅ ꯂꯥꯛꯏ ꯋꯥꯈꯜ ꯅꯨꯡꯉꯥꯏꯇꯕ ꯑꯃꯗꯤ ꯃꯁꯥꯒꯤ ꯃꯤꯐꯠꯇ ꯑꯃ ꯑꯣꯏꯔꯨꯕꯒꯤ ꯋꯥꯈꯜ ꯐꯠꯇꯕ ꯈꯟꯕꯗꯨ ꯉꯥꯏꯍꯥꯛꯇꯪꯗꯤ ꯄꯨꯡꯀꯥꯎ ꯀꯥꯎꯈꯤꯕꯒꯨꯝ ꯆꯨꯝꯅꯒꯤ ꯃꯤꯆꯝ ꯑꯃꯒꯨꯝ ꯑꯗꯨꯝ ꯂꯥꯛꯏ ꯃꯣꯟꯗꯥ ꯅꯨꯡꯉꯥꯏ ꯂꯥꯛꯄꯗ ꯃꯍꯥꯛꯅ ꯉꯁꯥꯏ ꯂꯣꯟꯁꯤꯜꯂꯝꯕ ꯃꯍꯥꯛꯀꯤ ꯁꯪ ꯑꯗꯨ ꯊꯣꯡ ꯍꯥꯡꯗꯣꯛꯂꯒ ꯂꯩꯔꯝꯂꯤꯕꯗꯨ ꯎꯔꯤ ꯀꯩꯅꯣꯗ ꯊꯣꯡ ꯑꯁꯤ ꯑꯩꯅꯗꯤꯉꯁꯥꯏ ꯉꯥꯁꯤꯜꯂꯝꯕꯅꯤꯗꯅ ꯁꯥ ꯀꯩꯒ ꯆꯪꯂꯕ ꯖꯥꯠꯅꯤ ꯑꯁꯨꯝꯅ ꯂꯥꯟꯃꯩ ꯄ꯭ꯔꯞ ꯆꯪꯉꯛꯄꯗ ꯃꯍꯥꯛꯀꯤ ꯅꯥꯈꯥꯡ ꯃꯄꯥ ꯑꯗꯨꯗ ꯎꯇꯨꯞ ꯑꯃꯅ ꯁꯥꯄꯨ ꯀꯟꯅ ꯊꯣꯝꯃꯛꯏ ꯂꯥꯟꯃꯩ ꯑꯗꯨ ꯋꯥꯈꯜ ꯇꯥꯗꯅ ꯑꯗꯨꯃꯛ ꯂꯦꯛꯊꯈ꯭ꯔꯤ ꯃꯤꯐꯠꯇ ꯅꯪꯗꯤ ꯁꯤꯔꯣ ꯅꯪꯕꯨ ꯍꯥꯠꯂꯒ ꯑꯩꯅ ꯄꯦꯟꯒꯗꯕꯅꯤ ꯂꯥꯛꯂꯤꯕꯁꯤ ꯎꯇꯨꯞ ꯄꯥꯏꯔꯒ ꯊꯣꯝꯂꯤꯕꯁꯤ ꯑꯇꯩ ꯀꯅꯥꯁꯨ ꯅꯠꯇꯦ ꯉꯔꯥꯡ ꯆꯤꯡꯅꯈꯤꯕ ꯃꯐꯝ ꯑꯁꯤꯗ ꯂꯩꯔꯝꯒꯅꯤ ꯍꯥꯏꯗꯅ ꯆꯤꯡꯅꯈꯤꯕ ꯄꯨꯀꯣꯛ ꯄꯥꯏꯇꯦ ꯑꯗꯨꯅꯤ ꯂꯥꯛꯂꯤꯕꯗꯣ ꯀꯅꯥꯃꯠꯇ ꯂꯣꯏꯅꯔꯛꯄ ꯅꯠꯇꯦ ꯃꯊꯟꯇꯅꯤ ꯉꯁꯤꯒꯤ ꯅꯨꯃꯤꯠꯁꯤꯗ ꯃꯍꯥꯛꯅ ꯆꯤꯡꯅꯔꯤꯕꯗꯣ ꯃꯃꯨꯠ ꯁꯦꯡꯅ ꯈꯪꯂꯨꯔꯒꯦ ꯈꯟ ꯂꯥꯛꯈꯤꯕꯅꯤ ꯑꯩꯅ ꯈꯟꯕ ꯄꯨꯝꯕ ꯆꯨꯝꯂꯤ ꯍꯧꯖꯤꯛꯇꯤ ꯃꯤꯐꯠꯇꯅ ꯆꯨꯝꯅꯒ ꯍꯥꯠꯂꯣꯏ ꯅꯍꯥꯛꯄꯨ ꯂꯦꯟꯅꯔꯒ ꯍꯥꯠꯀꯗꯕꯅꯤ ꯅꯍꯥꯛꯅ ꯑꯩꯈꯣꯏꯒꯤ ꯈꯨꯜ ꯑꯁꯤꯒꯤ ꯄꯥꯈꯪ ꯃꯆꯥ ꯁꯣꯝꯕ ꯑꯗꯨꯕꯨ ꯑꯗꯨꯛꯀꯤ ꯃꯇꯤꯛ ꯇꯝꯊꯤꯅ ꯍꯥꯠꯈꯤꯕꯒꯨꯝ ꯅꯪꯕꯨꯁꯨ ꯑꯩꯅ ꯍꯥꯠꯂꯒꯅꯤ ꯑꯁꯨꯝꯅ ꯄꯥꯏꯇꯦ ꯑꯗꯨ ꯈꯥꯡꯅ ꯅꯣꯛꯏ ꯍꯧꯖꯤꯛꯇꯤ ꯂꯥꯟꯃꯩ ꯑꯗꯨ ꯃꯍꯥꯛꯅ ꯁꯥꯖꯈꯤꯕ ꯁꯪ ꯑꯁꯤꯒꯤ ꯃꯅꯨꯡ ꯃꯁꯥꯅ ꯌꯨꯡꯖꯈꯤꯕ ꯎꯈꯣꯛꯇꯦꯟ ꯑꯃꯗ ꯃꯁꯥꯗꯣ ꯁꯤꯟꯕ ꯊꯨꯡꯅ ꯋꯥꯔꯤ ꯀꯌꯥ ꯑꯃꯅ ꯌꯦꯠꯁꯤꯟꯗꯨꯅ ꯄꯨꯜꯂꯤ ꯅꯥꯈꯥꯡꯗ ꯆꯩꯇꯨꯞꯅ ꯊꯣꯡꯈꯤꯕꯒꯤ ꯏꯈꯦꯡ ꯀꯌꯥ ꯑꯃꯁꯨ ꯍꯩꯊꯔꯛꯂꯤ ꯃꯃꯤꯠ ꯅꯥꯕ ꯑꯃꯒ ꯇꯥꯡꯕꯅꯤ ꯏꯈꯦꯡ ꯃꯌꯥꯝ ꯑꯗꯨꯒ ꯍꯩꯊꯔꯛꯄꯅꯤ ꯌꯦꯡꯕꯗ ꯐꯤꯕꯝ ꯏꯀꯥꯏ ꯃꯤꯐꯠꯇ ꯅꯪ ꯂꯥꯛꯅꯒꯗꯕꯅꯤ ꯋꯥꯈꯜ ꯇꯥꯗꯅ ꯂꯩꯁꯤꯟꯅꯕꯒ ꯌꯥꯔꯣꯏ ꯑꯁꯨꯝꯅ ꯄꯥꯏꯇꯦ ꯂꯥꯟꯃꯩ ꯃꯁꯥꯃꯛꯅ ꯁꯣꯛꯂꯛꯄ ꯀꯣꯟꯇꯠꯇ ꯌꯥꯎꯔꯤꯕ ꯏꯁꯤꯡ ꯑꯗꯨꯅ ꯂꯥꯟꯃꯩꯒꯤ ꯃꯃꯥꯏꯗ ꯖꯣ ꯍꯥꯏꯅ ꯍꯩꯖꯤꯜꯂꯤ ꯑꯁꯨꯝꯅ ꯏꯁꯤꯡ ꯑꯗꯨꯅ ꯍꯩꯖꯤꯟꯕꯗꯒꯤ ꯂꯥꯟꯃꯩ ꯑꯗꯨ ꯋꯥꯈꯜ ꯈꯪꯂꯥꯛ ꯂꯥꯛꯏ ꯀꯩꯅꯣ ꯑꯩꯕꯨ ꯇꯧꯔꯤꯕꯁꯤꯕꯨ ꯀꯔꯤꯅꯣ ꯅꯪ ꯀꯅꯥꯅꯣ ꯄꯥꯏꯇꯦ ꯀꯔꯤꯒꯤꯅꯣ ꯅꯪꯅ ꯑꯩꯕꯨ ꯑꯁꯤꯒꯨꯝꯕ ꯐꯤꯕꯝ ꯑꯁꯤꯗ ꯑꯩꯉꯣꯟꯗ ꯂꯥꯟꯗꯥꯔꯛꯂꯤꯕ ꯀꯔꯤꯒꯤꯅꯣ ꯍꯥꯏꯌꯣ ꯅꯪꯒꯤ ꯑꯄꯥꯝꯕꯗꯣ ꯑꯩꯅ ꯂꯣꯏꯅꯃꯛ ꯅꯥꯅꯤꯡ ꯊꯨꯡꯍꯟꯒꯅꯤ ꯑꯗꯨꯕꯨ
ꯑꯩꯒꯤ ꯈꯣꯡꯈꯨꯠ ꯄꯨꯜꯂꯤꯕꯁꯤ ꯃꯁꯤ ꯃꯇꯪꯗꯤ ꯅꯪꯅ ꯊꯥꯗꯣꯛꯎ ꯄꯥꯏꯇꯤꯅ ꯀꯔꯤ ꯅꯪꯒꯨꯝꯕ ꯃꯤꯁꯨ ꯅꯠꯇꯕ ꯁꯥꯕꯨꯛ ꯉꯥꯕꯨꯛ ꯅꯪꯅꯕꯨ ꯑꯗꯨꯒꯨꯝꯂꯕ ꯃꯤꯅꯨꯡꯁꯤ ꯆꯦꯟꯕ ꯍꯧꯅꯕ꯭ꯔꯥ ꯃꯤꯅꯨꯡꯁꯤꯒꯤ ꯋꯥꯍꯩ ꯑꯗꯨ ꯅꯥꯁꯤꯜꯕꯥꯟꯗꯒꯤ ꯊꯣꯔꯛꯂꯤꯕꯗꯨ ꯃꯗꯨ ꯄꯛꯆꯗꯦ ꯍꯤꯔꯥ ꯅꯪꯒꯨꯝꯕ ꯃꯤꯐꯠꯇ ꯅꯪꯗꯤ ꯍꯥꯠꯂꯒ ꯐꯒꯗꯕꯅꯤ ꯑꯁꯨꯝꯅ ꯄꯥꯏꯇꯤ ꯃꯈꯣꯏꯅ ꯄꯥꯏꯔꯤꯕ ꯁꯩꯇꯣꯛ ꯑꯗꯨꯅ ꯑꯃꯨꯛꯀꯁꯨ ꯂꯥꯟꯃꯩꯒꯤ ꯈꯨꯕꯣꯡ ꯑꯗꯨꯗ ꯁꯥꯄꯨ ꯈꯥꯅ ꯊꯣꯝꯃꯤ ꯍꯟꯗꯛꯇꯤ ꯂꯥꯟꯃꯩ ꯑꯗꯨ ꯆꯩꯅꯥ ꯈꯥꯡꯕ ꯉꯝꯗꯅ ꯑꯣ ꯈꯣꯡꯅ ꯂꯥꯎꯔꯤ ꯃꯤꯀꯨꯞ ꯀꯥꯡꯂꯤ ꯄꯥꯏꯇꯤ ꯑꯗꯨꯁꯨ ꯃꯍꯥꯛꯅ ꯄꯥꯏꯔꯤꯕ ꯁꯩꯇꯣꯛ ꯑꯗꯨꯅ ꯂꯥꯟꯃꯩꯒꯤ ꯃꯁꯥ ꯁꯤꯟꯕ ꯊꯨꯡꯅ ꯑꯀꯟꯕ ꯁꯥꯄꯨ ꯑꯃꯗ ꯀꯟꯅ ꯀꯟꯅ ꯑꯗꯨꯃꯛ ꯊꯣꯝꯃꯤ ꯈꯪꯂꯕ꯭ꯔꯥ ꯃꯤꯐꯠꯇ ꯅꯪꯅ ꯁꯤꯔꯒ ꯐꯒꯗꯕꯅꯤ ꯅꯪꯕꯨ ꯇꯔꯥꯏ ꯇꯔꯥꯏ ꯍꯥꯠꯀꯗꯕ ꯃꯥꯟꯕ꯭ꯔꯥ ꯏꯈꯨꯠ ꯑꯁꯤꯅ ꯄꯤꯅ ꯍꯥꯠꯀꯅꯤ ꯅꯪꯅ ꯃꯤ ꯍꯥꯠꯄꯗꯤ ꯉꯝꯂꯒ ꯑꯩꯁꯨ ꯀꯔꯤꯒꯤ ꯃꯤ ꯍꯥꯠꯄ ꯉꯝꯂꯣꯏ ꯁꯥ ꯀꯛꯄꯒꯨꯝꯅ ꯃꯇꯨꯞ ꯃꯇꯨꯞ ꯀꯛꯂꯒ ꯍꯥꯠꯄ ꯉꯝꯕ ꯃꯤꯅꯤ ꯍꯥꯏꯕꯁꯤ ꯅꯪ ꯀꯩꯗꯧꯅꯨꯡꯗ ꯀꯥꯎꯒꯅꯨ ꯑꯩꯗꯤ ꯉꯔꯥꯡꯅ ꯆꯤꯡꯅꯔꯕꯅꯤ ꯃꯐꯝ ꯑꯁꯤꯗ ꯅꯪ ꯂꯩꯔꯝꯒꯅꯤ ꯍꯥꯏꯕꯁꯤ ꯑꯗꯨꯕꯨ ꯑꯩꯈꯣꯏꯒꯤ ꯄꯨꯀꯣꯛ ꯑꯣꯏꯔꯤꯕ ꯃꯈꯣꯏ ꯃꯔꯤ ꯑꯗꯨꯅ ꯃꯐꯝ ꯑꯁꯤꯗ ꯆꯪꯉꯔꯣꯏꯁꯤ ꯀꯟꯅ ꯍꯥꯏꯃꯟꯕꯗꯒꯤ ꯑꯩꯁꯨ ꯑꯗꯨꯃꯛ ꯆꯠꯈꯤꯕꯅꯤ ꯑꯗꯨꯕꯨ ꯉꯁꯤꯒꯤ ꯅꯨꯃꯤꯠꯇꯗꯤ ꯅꯪꯒꯤ ꯈꯣꯡꯒꯨꯜ ꯂꯤꯔꯣꯒꯦ ꯍꯥꯏꯗꯨꯅ ꯂꯥꯛꯂꯤꯕꯅꯤ ꯑꯁꯨꯝꯅ ꯄꯥꯏꯇꯤ ꯃꯍꯥꯛꯅ ꯄꯦꯟꯗꯕ ꯁꯥꯎꯅꯤꯡꯕ ꯀꯌꯥ ꯑꯗꯨ ꯃꯆꯤꯜꯗ ꯁꯣꯟꯗꯨꯅ ꯂꯥꯟꯃꯩꯕꯨ ꯊꯤꯅ ꯆꯩꯔꯤ ꯂꯥꯟꯃꯩꯗꯤ ꯄꯥꯏꯇꯤꯅ ꯐꯨꯈꯤꯕꯒꯤ ꯃꯁꯥ ꯑꯗꯨ ꯆꯩꯅꯥꯈꯣꯜ ꯑꯗꯨ ꯈꯥꯡꯕ ꯉꯝꯗ꯭ꯔꯗꯨꯅ ꯑꯣ ꯈꯣꯡꯅ ꯀꯞꯄꯤ ꯄꯥꯏꯇꯤ ꯑꯩꯕꯨ ꯑꯃꯨꯛꯇ ꯀꯜꯂꯨ ꯑꯩ ꯂꯥꯜꯂꯤ ꯑꯩ ꯃꯇꯨꯡꯗ ꯑꯁꯤꯒꯨꯝꯕ ꯊꯕꯛꯁꯤ ꯑꯃꯨꯛ ꯍꯟꯅ ꯇꯧꯔꯔꯣꯏ ꯅꯪꯁꯨ ꯑꯩꯒꯤ ꯏꯇꯥꯎ ꯅꯠꯇꯕ꯭ꯔꯅꯤ ꯑꯩꯒꯤ ꯈꯣꯡꯈꯨꯠꯇ ꯄꯨꯜꯂꯤꯕꯁꯤ ꯃꯁꯤ ꯑꯃꯨꯛꯇ ꯊꯥꯗꯣꯛꯎ ꯑꯩ ꯄꯨꯡꯄꯣꯞ ꯄꯣꯞꯂꯤ ꯁꯥꯁꯤ ꯌꯥꯝꯅ ꯃꯤꯅꯨꯡꯁꯤ ꯄꯣꯛꯍꯟꯕ ꯋꯥꯍꯩ ꯀꯌꯥ ꯑꯃꯁꯨ ꯂꯥꯟꯃꯩꯅ ꯄꯥꯏꯇꯤꯒꯤ ꯃꯐꯝꯗ ꯍꯥꯏꯔꯛꯏ ꯄꯥꯏꯇꯤꯗꯤ ꯉꯥꯏꯍꯥꯛꯀꯤ ꯃꯁꯥꯗꯣ ꯑꯁꯥꯎꯕꯅ ꯍꯦꯟꯃꯟꯈꯤꯕꯅ ꯍꯥꯠꯂꯒꯦ ꯍꯥꯏꯕ ꯐꯥꯎ ꯅꯤꯡꯂꯨꯔꯤ ꯑꯗꯨꯕꯨ ꯃꯍꯥꯛꯁꯨ ꯂꯥꯟꯃꯩꯒꯤ ꯃꯑꯣꯡ ꯃꯇꯧ ꯑꯗꯨ ꯃꯤꯑꯣꯏꯕ ꯀꯧꯕꯅ ꯅꯨꯡꯉꯥꯏꯇꯕ ꯄꯣꯛꯏ ꯐꯔꯦ ꯅꯪ ꯅꯈꯣꯡ ꯅꯈꯨꯠ ꯄꯨꯜꯂꯤꯕꯁꯤ ꯑꯩꯅ ꯊꯥꯗꯣꯛꯂꯕꯅꯤ ꯑꯗꯨꯕꯨ ꯅꯪ ꯀꯨꯏꯅ ꯁꯥꯡꯅ ꯍꯤꯡꯒꯅꯤ ꯍꯥꯏꯕꯗꯤ ꯀꯩꯗꯧꯅꯨꯡꯗ ꯈꯜꯂꯨꯒꯅꯨ ꯅꯪꯒꯤ ꯃꯇꯝ ꯂꯥꯛꯂꯕꯅꯤ ꯑꯩꯒꯤ ꯈꯨꯠꯇ ꯅꯪ ꯁꯤꯕ ꯍꯥꯏꯕꯁꯤ ꯁꯣꯏꯗ꯭ꯔꯕꯅꯤ ꯋꯥꯍꯩ ꯀꯌꯥꯁꯤ ꯍꯥꯏ ꯄꯥꯏꯇꯤ ꯑꯗꯨ ꯂꯥꯟꯃꯩꯗ ꯄꯨꯜꯂꯤꯕ ꯎꯔꯤ ꯋꯥꯔꯤꯅ ꯄꯨꯜꯂꯤꯕꯗꯨ ꯂꯧꯊꯣꯛꯂꯤ ꯍꯦꯛ ꯂꯧꯊꯣꯛꯄꯒ ꯂꯥꯟꯃꯩ ꯑꯗꯨꯗꯤ ꯂꯩꯃꯥꯏ ꯑꯗꯨꯃꯛ ꯄꯗ꯭ꯔꯛ ꯄꯗ꯭ꯔꯛ ꯇꯥꯈ꯭ꯔꯤ ꯆꯩꯅꯥꯈꯣꯜ ꯑꯗꯨꯅ ꯃꯈꯣꯡ ꯃꯈꯨꯠ ꯑꯗꯨ ꯆꯨꯝꯅ ꯐꯥꯎꯕ ꯂꯦꯞꯄ ꯉꯝꯗ꯭ꯔꯤ ꯑꯌꯣꯅ ꯍꯦ ꯆꯜꯂꯤ ꯄꯥꯏꯇꯤꯅ ꯅꯪꯕꯨ ꯑꯩꯅ ꯍꯥꯠꯄꯁꯤ ꯇꯔꯥꯏ ꯇꯔꯥꯏ ꯍꯥꯠꯀꯗꯕ ꯅꯠꯇꯦ ꯃꯇꯝ ꯂꯦꯟꯅꯔꯒ ꯂꯥꯛꯅꯕ ꯌꯥꯕ ꯀꯌꯥ ꯂꯥꯛꯅꯔꯒ ꯍꯥꯠꯀꯗꯕꯅꯤ ꯎꯔꯕ꯭ꯔꯥ ꯏꯈꯨꯠꯅ ꯄꯥꯏꯔꯤꯕ ꯆꯩꯇꯣꯛ ꯑꯁꯤ ꯃꯁꯤꯅ ꯊꯣꯝꯂꯒ ꯍꯥꯠꯄ ꯅꯠꯇ꯭ꯔꯒꯅ ꯑꯩꯒꯤ ꯈ꯭ꯋꯥꯡꯗ ꯌꯦꯞꯂꯤꯕ ꯊꯥꯡꯆꯥꯡ ꯑꯁꯤꯅ ꯅꯉꯛ ꯑꯗꯨ ꯀꯛꯂꯒ ꯍꯥꯠꯄ ꯑꯅꯤ ꯑꯁꯤꯒꯤ ꯃꯅꯨꯡ ꯑꯩꯅ ꯑꯄꯥꯝꯕꯗꯣ ꯍꯦꯛꯇꯃꯛ ꯄꯥꯡꯊꯣꯛꯅꯤꯡꯕ ꯃꯇꯝꯗ ꯄꯥꯡꯊꯣꯛꯂꯒꯗꯕꯅꯤ ꯍꯧꯖꯤꯛꯇꯤ ꯅꯪꯅ ꯁꯣꯟꯅꯤꯡꯕ ꯂꯥꯏ ꯑꯗꯨ ꯅꯆꯤꯜ ꯄꯦꯟꯅ ꯁꯣꯜꯂꯨ ꯋꯥꯍꯩ ꯀꯌꯥꯁꯤ ꯍꯥꯏ ꯄꯥꯏꯇꯤ ꯑꯗꯨ ꯁꯪ ꯑꯗꯨꯒꯤ ꯃꯄꯥꯜꯗ ꯊꯣꯛꯈ꯭ꯔꯤ ꯑꯗꯨꯒ ꯁꯪ ꯑꯗꯨꯒꯤ ꯃꯃꯥꯡꯗ ꯂꯦꯞꯄꯤ ꯑꯀꯣꯏꯕꯗꯨꯗ ꯀꯣꯏꯌꯦꯡ ꯌꯦꯡꯉꯤ ꯀꯌꯥꯗ ꯍꯩꯅ ꯁꯤꯡꯅ ꯁꯥꯈ꯭ꯔꯤꯕꯅꯣ ꯏꯀꯨꯠ ꯀꯨꯠꯂꯕ ꯐꯥꯊꯤ ꯄꯨꯝꯊꯤ ꯑꯣꯏꯅ ꯇꯧꯔꯕ ꯃꯐꯝ ꯑꯁꯤꯗꯕꯨ ꯐꯠꯇꯕ ꯃꯤ ꯍꯥꯏꯕꯁꯤꯗꯤ ꯃꯕꯨꯗꯤ ꯃꯔꯧꯁꯤꯡꯁꯨ ꯑꯣꯟꯊꯣꯛꯅ ꯆꯥꯎꯕ ꯖꯥꯠꯅꯤꯗꯅ ꯑꯁꯣꯝꯗꯅ ꯂꯥꯟꯃꯩ ꯑꯗꯨꯗꯤ ꯁꯤꯠ ꯁꯤꯠꯇꯅ ꯆꯠꯂꯤ ꯑꯗꯨꯒ ꯎꯈꯣꯡ ꯑꯗꯨꯗ ꯉꯥꯗꯨꯅ ꯐꯝꯃꯤ ꯑꯌꯣꯅ ꯍꯦ ꯆꯜꯂꯤ ꯃꯆꯤꯜꯗꯁꯨ ꯑꯁꯨꯝꯅ ꯁꯣꯜꯂꯤ ꯅꯪꯅ ꯉꯝꯂꯕꯗꯤ ꯑꯩꯕꯨ ꯍꯥꯠꯂꯨ ꯑꯩꯅ ꯉꯝꯂꯕꯗꯤ ꯇꯥꯃꯤꯌꯥꯊꯦꯜ ꯈꯨꯜꯒꯤ ꯈꯨꯟꯖꯥ ꯄꯨꯝꯕꯁꯤ ꯅꯁꯥꯃꯛꯁꯨ ꯌꯥꯎꯅ ꯅꯀꯣꯛ ꯑꯗꯨ ꯀꯛꯂꯒ ꯍꯥꯠꯀꯦ ꯆꯩꯅꯥ ꯐꯪꯂꯕꯁꯨ ꯍꯟꯕ ꯀꯧꯕ ꯂꯩꯇꯦ ꯂꯥꯟꯃꯩ ꯑꯗꯣ ꯁꯪ ꯑꯗꯨꯒꯤ ꯃꯄꯥꯜꯗ ꯂꯩꯔꯤꯕ ꯄꯥꯏꯇꯤ ꯑꯗꯨꯁꯨ ꯄ꯭ꯔꯞ ꯄ꯭ꯔꯞ ꯁꯪꯉꯛꯏ ꯁꯥꯎꯅ ꯂꯥꯟꯃꯩꯗ ꯃꯃꯤꯠ ꯈꯥꯅ ꯌꯦꯡꯉꯤ ꯑꯗꯨꯒ ꯑꯃꯨꯛ ꯑꯁꯨꯝꯅ ꯍꯥꯏꯔꯛꯏ ꯃꯤꯐꯠꯇ ꯅꯪꯅ ꯂꯩꯔꯤꯕ ꯃꯐꯝ ꯑꯁꯤꯗꯤ ꯇꯥꯏꯕꯪ ꯀꯅꯥꯅꯁꯨ ꯆꯪꯕ ꯉꯝꯂꯔꯣꯏ ꯈꯟꯅ ꯂꯩꯔꯤꯕ ꯖꯥꯠꯅꯤꯗꯅ ꯈꯨꯜ ꯄꯨꯝꯕ ꯅꯍꯥꯛꯀꯤ ꯄꯥꯎꯅ ꯍꯧꯖꯤꯛꯇꯤ ꯁꯔꯥ ꯁꯥꯔꯒꯅꯤ ꯑꯗꯨꯗ ꯅꯠꯇꯦ ꯈꯨꯜꯂꯥꯛꯄꯤꯅ ꯑꯩꯕꯨꯁꯨ ꯃꯅꯥ ꯃꯊꯨꯝ ꯆꯥꯎꯅ ꯄꯤꯗꯅ ꯈꯨꯟꯖꯥ ꯃꯤꯌꯥꯝ ꯃꯃꯥꯡꯗ ꯏꯀꯥꯏ ꯈꯨꯝꯅꯕ ꯍꯥꯏꯕꯁꯤꯗꯤ ꯐꯛꯂꯥꯡꯗ ꯂꯩꯇꯨꯝꯅ ꯊꯣꯝꯕꯒꯨꯝꯅ ꯊꯣꯛꯀꯗꯧꯔꯤꯗꯅ ꯑꯁꯨꯝꯅ ꯄꯥꯏꯇꯤ ꯑꯗꯨ ꯈꯥꯡꯅ ꯈꯥꯡꯅ ꯅꯣꯛꯏ ꯂꯥꯟꯃꯩꯅ ꯑꯃꯨꯛ ꯄꯥꯏꯇꯤꯗ ꯌꯦꯡ ꯃꯣꯏꯊꯦꯝ ꯇꯧꯔꯛꯏ ꯏꯇꯥꯎ ꯑꯗꯨꯝꯅꯗꯤ ꯇꯧꯅꯨꯗ ꯃꯇꯝ ꯑꯃꯗ ꯑꯩꯁꯨ ꯏꯇꯥꯎꯒ ꯌꯥꯝꯅ ꯂꯨꯅ ꯇꯤꯟꯅꯕ ꯄꯨꯀꯣꯛ ꯑꯃ ꯍꯥꯏꯕꯗꯣ ꯑꯣꯏꯔꯝꯂꯤꯕꯅꯤ ꯏꯇꯥꯎ ꯉꯥꯏꯈꯣꯅꯤ ꯈꯨꯟꯒꯤ ꯈꯨꯜꯂꯥꯛꯄꯤꯗꯣ ꯃꯕꯨꯛ ꯌꯥꯝꯅ ꯁꯦꯡꯂꯕꯤꯅꯤ ꯃꯥꯒꯤ ꯃꯔꯝ ꯆꯠꯇꯨꯅꯅꯤ ꯃꯄꯨꯔꯣꯏꯕ ꯄꯥꯏꯊꯧ ꯄꯨꯟꯁꯤ ꯇꯦꯟꯈ꯭ꯔꯤꯕꯗꯣ ꯄꯥꯏꯇꯤꯅ ꯀꯔꯤ ꯈꯣꯡꯌꯥꯒꯤ ꯏꯐꯨꯜ ꯑꯃꯒꯨꯝꯕ ꯅꯪꯅꯁꯨ ꯑꯩꯈꯣꯏꯒꯤ ꯈꯨꯜꯂꯥꯛꯄꯤꯕꯨ ꯍꯨꯟꯗꯨꯅ ꯉꯥꯡꯕ ꯌꯥꯕ꯭ꯔꯥ ꯅꯪ ꯆꯩꯊꯣꯛ ꯑꯁꯤꯅ ꯑꯃꯨꯛꯀꯁꯨ ꯀꯜꯂꯨ ꯍꯥꯏꯕ꯭ꯔꯥ ꯂꯥꯟꯃꯩꯅ ꯅꯠꯇꯦ ꯑꯩ ꯑꯁꯦꯡꯕꯗꯣ ꯍꯥꯏꯖꯕꯅꯤ ꯑꯩ ꯆꯤꯟꯊꯤꯕ ꯇꯧꯖꯗꯦ ꯑꯁꯨꯝꯅ ꯂꯥꯟꯃꯩ ꯈꯨꯜꯂꯥꯛꯄꯤꯗꯨꯒꯤ ꯃꯔꯝꯗ ꯁꯦꯝꯖꯤꯟ ꯁꯥꯖꯤꯟꯗꯨꯅ ꯄꯥꯏꯇꯤꯒꯤ ꯃꯐꯝꯗ ꯂꯣꯏꯅꯃꯛ ꯇꯝꯁꯤꯜꯂꯤ
पाइटी खजिक खजिक तगी मबुक सेलादो ओन बहौरी लानमई नंगना हाइबसी आई कया थाजदी अदुगुम्बा सेमजिन साजिन बवादी आइंगोन हाइगनुदा लानमईना इताव आइना हाइबसी नंगमु थाजौनी सोमदुसु महाका खुलाकपिदुगा अरोन मरी थम्मनी मदुदा आइना खंखिबदगी आइगी नाक्ता लाखिबनी नोंमा अदुदा आइसु सोइखिबदगी इबानी खुद थोंनाबदा महाकी थवाई मेरेलादो अदुमक थाखिबनी आइना हातियाउन हातखिबना तेताव इतावसु अमुक्ता खलोनी मतम अमदा आइगलुना तिनरेबनी अदुदगी आइसु खोमियाम खंगदना लाना उखरगनी हाइदना उमंग असिदा आइसु चंगजफम लौरेबनी इताउना आइगी असुंबसी खंगबीद्रबदी ताइबं कनाना खंगबीगदबनु इताव आइगिदी इसागी इमिनतना कनासु लैत्रि मसी मतंगदी इताउना मतेक पांगबीबदो इताव लानमई अदो मखोलगा नौथासनरदना पाइटी अदुबु थियम नौब हौरई महांगना हाइरक्लिबदो तसेंगनमक यामना मानबा हाइबदो ओइरमी मराम असिना पाइटी अदुसु खम थेंगना थाजख्री इताउ लानमई इताउना हाइरिबदो तसेंग वानिको फरी आइसु खली खुलाक पिसी लमसा सुमलंगदबा मांदी मसा अनि लैरा फाउबा मसक मतौ हाइरी चंखोलिबनी फजरीबनी तनौ बी सही नौरीबिनी हाइबा माना अदुगुम्बा फतब लमजा सलकनी हाइबदी आइना कैदौनुंदा खल्लुदबनी इताउ हौजिक्ति इताउगी मफमदगी असेंगबा असुंबदु खंगली लानमई अदो पाइटीगी मोंगदुदा यामना हराउना कारेमना ममिनोक अमगा लोयना मपुकनिंगदा असुमना खल्ली कयादा पंगलिबदो आइदी फना सिंगबोय खल्ली अदुबदी मादी यामना पंगा तेनगुम्बा ओइबसानिदना खानबा याबा खल्लब मतुंग मोंगोन मिनोक अमा नोकलगा लानमईना असुमना हाइरई मदुनी इताउ आइना हाइरिबसे सेमजिन साजिनबा वामत नत्ती अदुबु आई तंजा फंखिदे करम मतमदनो खुंजा मियामगी मफमदा आइगी असेंगबा असुंबसे फोंदोकलुगदी अदुना इताउ ईश्वरना सानबीबदगी ngasi di taw su ai ginak ta khongdoi rak lido lanmai gi wahai adu tabada pangbadagi panglaba paiti adu di minung si sauba amagum lanmai da mahang na fuki badugi lali haidina haijere i lanmai na itaw ai itaw da kari su waro balaiti adu gi saru itaw ase ai gi kontasi asida singita lumbirau aduga itaw na fuki bagi saina si koknaba ai higa khara yaigi adu itaw ai gi nakta ai ne garang hurakpa yenbi amadi lai karam di tawroni taw khunja miyam na tan thurak labada ai gi yum dusu loina mangmai thadok pikri sa da badi yadi hu banata na kari di upai lai taw paiti na itaw madu gi di ngasi dagi kari mata waroganu na taw lai ri basidi itaw gi tamak ai na puksak pi gani taw aduga lamchat na ai dabi khullas gi khulak pi goi ri खुंजा मियाम उत्साई भी खुलाक पियसी लाकना गदबनी महाक वारकदबनी ताव हौगजिक्ति इताव गिदमक आइसु लाइरबसिदी करी मत नुंसा थिरोगनो आशुमना पंगमदगी पंगलबा पाइति यदो फतखिद्रबा लानमैगी सरौ लांगदा थुख्री हौगजिक्ति इसिंग अदु लुमदुना फतखिद्रबा लानमैगी सैना कोल फाउरिबदो हिगायै अदुगा लानमैना ngarang huralakpa yen adu thongduna makhoi ani ado yamna hauna saminari साब लोइरब मतुम पाइटी अदसु खोलदा सलगे हाइदना अदमक सत्ख्री सलमदागी मतमदा पंगमदिगी पंगलबा पाइटीना असुमना हाइरमी इतावगी तमक साना थक्नबदी करीमता खलुगनो इताव हौजिक्ति आइना लोइनमक इतावगी तमक सिल्लगदबनी आइसले इताव नुंगाइने लेहौको इताव असुमना पाइटी अदसु ताम्याथेल खुलमै कै पांख्री लानमैदी अखाब मिनोक अमनोकदुना मसिलदा असुमना तमना सोलौई खयादा पंगलिबदो पंगलबदीना हक्सु आइगी सिंजाक नति ताम्याथेल खुलसी मथक मखादम ओनबदा महांगना आइगी खुलाई ओइना सिजनबा हाइबसिना असुमबा अम ओइगनी असुमना खल्ली अमरोमदना ताम्याथेल खुलदनी मलियागी ममा मसादो हंदक नोंगनिनी असिदी मसादा अकी तुजुंगबा अमदी असाउ परै लैतना नुंगा याइफन फाली अदुबु ngasidi makhoi ani adu ayung anta sak sarawa matu khulakpi gi mayumda pau hangbala i khulakpi su handakti sasu yamna nungai na uri adu khulakpi hausikti khulasida awana asu karimata leirero khulakpi ga tana daba yadaba wafum ama leiri khulakpi na mukhair i hayo
इसे थाइमई इसेना पामो खुदिंगमक लोइना हेक ताकपियो ननाउदा थाइमईना हाइबेमा हौजिक्ति आइसु नसी अमनि हाइदना सुम हाइबनिको लाना दिखन्नुको खुल्लासिगी खुलाकपसु मराइबक थीदना लाइखिद्रि अदु बिबेमा हौजिक्ति नहांना खुलाकपगी महुत मरिंगसिन खुलाकपि ओइदुना खुल्लासि पुरबनी अदु बिबेमा नहाकी ननाक्ता मतिक मगुल लैरबा हाइथोइ सिंथोइरबा मी खराजु खंगलगा थमनिंगिदो अइना सुम पामजबनिको करिगुमा खुदोंथीबा मा लाक्लबसु नहाकीदे पंगल ओइगनीदो नहाकी नुपी जानी खुकल पंगनबा ननाइना सेन खरयामना थंबा हाइबसिदी मथौ ताबरा हाइना खल्लिदो खुलाकपीना इसेना हाइरिबसि आइसु खलमलिबनी होइसे मधुमक तौनबा होनसि आइसु इसा पिकपा अनि असिगा युम असिदा तरक तरक लैबसि नुंगाइति इमा पाबदसु युम अमा पुरिबनिना तोयना लाकपसु ngamde खंद्रे दैसे मथाबु यामना सारेदा फरबसु फत्रबसु खुलाकपदो लैरिङैददि यामना कोमना हिंजरमनी हौजिक्ति अदुसु नत्रे मालियाना खुलाकपि वखल सोन्थबिगनु नुपाना ngamba khudingmak nupi aikhoi loinamak ngamba hongna sani madugidamak khulakpi aikhoi miyam si lairi khulasigi nupi kayana khulakpi gi mateng pangani ye wakal sonthabiganu asum nu makhoi masina do wari nungaiba kayama su sanari tanja sida khuladugi pukok mari amadi makhoi gi mayum yoksilai makhoi miyam gi marakta pukok paiti adudi jawrakti mahakti asomdagi umangdagi lakhibado tamyathel khulasi yawraktri khulakpi aikhoi laksari basi khulakpi da kari gumba wakat amata wakat sagi haiduna laklibani khulakpi na hayo angamba hoina phongdok ningba yawa do hektamak phongdok piyo pukok amana aikhoi ngarang khulasi ge koibada koithi thirurabasu akon ba umangda aikhoi na thibada kana gumani pa amana isilaga lairamado aikhoi na thengnakhi madu aikhoi na sum khanbada lanmai oirangmani haibasi yamna singnai aduna khulakpi aikhoi matam pomada khulasiya koibada question senaraga laiba haibasi mathau tabra haidana khallido mahakti fatrabani khullasida karigumba fataba thaba khara tawrakani haibasidi singna jaido khulakpina angambana hairibado yamna sumi thari ngasi no misidagi khullasigi pali naina nungti numit khudingi oina khulasiya koibada koise salaga senanabagi damak wari amal laurasi asum numa khoisu nungaiba wari kayama su sanari amaromdana paiti yadudi asau maithong amaga puduna mayum tamna perper changai mahakti ngasigi numisidagi lanmaina thaglakpa lang aduda thokibana khulakpi gi mayokta lepki haidina sap yungna khankhri asomdana amuk tolena madi tombiyado sauraba nong saba singlai gi mathakta tongduna asum lakbana fajaraba mafum kayamadasu nong saba singlai aduna puduna yengali makhoi ani di monda nungaina taibang pangi awaba pumadu kauduna fajaraba mafum kaya adubu mamit peni yengzari tolena amu hari ta tombi yengoto ada fajaraba laikolam lairibasi ubra masida saliba lairang singasi sana masu loinamak oiribasi masi ubra yengo tombina uini kayada fajaribano sanada sanabu malida masibo singbu oirabasalo tolena mani laikola sini mamangai gi matamda aikhoina wari de takhibado kariguma miyoiba amana laikola sida sanglabadi miyoiba gi thawai mirelado adumak thokhigani taibang haksang aduna laikola sigi sangba maduda taaduna lehawani aduga thawai mirel adudi lairam lenda adumak tin khigani haibado masina haibadi taibang miyoiba na laikola sida sangba yari haibani tombina oh aidi madugi maramdi thoina khangludri adoi bungo sana masu oibasibu masibu kari laino tolena tada masi sana masu khaktanati aseng masu sanani layasigi satorak liba lainadagi hauraga makhong masa pumbasi sana ngaktani ta tombi masidai khoina mitaroba yadi ta tombi phatti aduga yengo ada sauraba khongnang pambi mahauri basi masi ubra uri kayada sauri bano masa maring asina
ꯄꯨꯡꯐꯟ ꯐꯜꯂꯤꯕ ꯇꯣꯂꯦꯅ ꯃꯁꯤꯅꯤ ꯇꯥ ꯇꯣꯝꯕꯤ ꯂꯥꯏꯔꯤꯡ ꯊꯧ ꯀꯌꯥꯅ ꯈꯨꯟꯗꯤꯟ ꯅꯐꯝ ꯍꯥꯏꯕꯗꯣ ꯀꯔꯤꯒꯨꯝꯕ ꯁꯅꯥ ꯂꯩꯕꯥꯛ ꯑꯁꯤꯗ ꯑꯋꯥ ꯍꯣꯏꯖꯨꯡ ꯂꯥꯡꯒꯗꯕ ꯑꯃꯗꯤ ꯑꯋꯥꯅ ꯇꯥꯔꯛꯀꯗꯕ ꯃꯇꯝꯗ ꯂꯥꯏꯅꯤꯡꯊꯧ ꯃꯌꯥꯝ ꯑꯁꯤ ꯈꯣꯡꯅꯥꯡ ꯑꯁꯤꯒꯤ ꯃꯈꯣꯡꯗ ꯈꯨꯟꯗꯤꯟꯅꯩ ꯃꯁꯤꯒꯤ ꯈꯣꯡꯅꯥꯡ ꯑꯁꯤ ꯈꯨꯟꯗꯤꯜ ꯄꯨꯡ ꯍꯥꯏꯔꯒ ꯀꯧꯕꯅꯤ ꯇꯥ ꯇꯣꯝꯕꯤ ꯀꯌꯥꯗ ꯐꯖꯔꯕꯅꯣ ꯃꯐꯝꯁꯤꯡ ꯑꯁꯤ ꯑꯩꯗꯤ ꯋꯥꯔꯤꯗ ꯂꯥꯏꯔꯤꯛꯇ ꯎꯕ ꯅꯠꯇꯅ ꯑꯃꯨꯛꯇ ꯎꯗ꯭ꯔꯤꯕꯅꯤ ꯑꯗꯨꯕꯨ ꯉꯁꯤꯗꯤ ꯏꯁꯣꯔꯅ ꯆꯥꯟꯕꯤꯕꯗꯒꯤ ꯏꯃꯤꯠꯃꯛꯅ ꯃꯌꯦꯛ ꯁꯦꯡꯅ ꯎꯔꯤ ꯑꯁꯨꯝꯅ ꯃꯈꯣꯏ ꯑꯅꯤ ꯑꯗꯨ ꯋꯥꯔꯤ ꯅꯨꯡꯉꯥꯏꯕ ꯀꯌꯥ ꯁꯥꯗꯨꯅ ꯍꯣꯡꯁꯥꯕ ꯆꯤꯡꯂꯥꯏ ꯑꯗꯨꯒꯤ ꯃꯊꯛꯇ ꯇꯣꯡꯗꯨꯅ ꯄꯥꯏꯔꯛꯂꯤ ꯍꯧꯖꯤꯛꯇꯤ ꯆꯤꯡꯂꯥꯏ ꯑꯗꯨꯁꯨ ꯃꯐꯝ ꯐꯖꯔꯕ ꯀꯌꯥꯗꯣ ꯌꯦꯡꯍꯜꯂꯕ ꯃꯇꯨꯡ ꯅꯣꯡꯃꯗꯣ ꯑꯇꯤꯌꯥꯗ ꯆꯨꯝꯇ꯭ꯔꯤꯡꯅ ꯑꯃꯨꯛ ꯋꯥꯡꯅ ꯄꯥꯏꯈꯠꯈ꯭ꯔꯤ ꯑꯁꯨꯝ ꯄꯥꯏꯈꯠꯂꯛꯄꯗ ꯅꯣꯡꯃꯗꯣ ꯑꯇꯤꯌꯥꯗ ꯑꯀꯟꯕ ꯅꯣꯡꯂꯩ ꯅꯨꯡꯁꯤꯠ ꯑꯃꯒꯨꯝ ꯎꯔꯨ ꯂꯩꯆꯤꯜ ꯃꯌꯥꯝ ꯑꯗꯨ ꯂꯩꯆꯤꯜꯂꯒ ꯁꯤꯠꯂꯤꯕꯗꯣ ꯃꯗꯨ ꯇꯝꯅ ꯆꯤꯡꯂꯥꯏ ꯑꯗꯨ ꯇꯣꯝꯕꯤ ꯑꯃꯗꯤ ꯇꯣꯂꯦꯟꯗꯨꯕꯨ ꯄꯥꯏꯁꯤꯜꯂꯛꯏ ꯃꯈꯣꯏ ꯑꯅꯤꯁꯨ ꯈꯨꯠꯄꯥꯏ ꯁꯦꯠꯅ ꯄꯥꯏ ꯇꯣꯂꯦꯟꯗꯤ ꯈꯪꯂꯕꯅꯤ ꯃꯁꯤ ꯂꯥꯟꯊꯣꯛꯂꯕꯗꯤ ꯃꯈꯣꯏꯒꯤ ꯇꯁꯦꯡꯕ ꯇꯥꯏꯕꯪꯄꯥꯟ ꯑꯗꯨ ꯌꯧꯔꯒꯅꯤ ꯍꯥꯏꯕꯗꯨ ꯍꯦꯛ ꯄꯥꯏꯁꯤꯟꯈꯤꯕꯒ ꯃꯤꯀꯨꯞ ꯈꯔꯒꯤ ꯃꯇꯨꯡ ꯍꯧꯖꯤꯛꯇꯤ ꯇꯣꯂꯦꯟꯅ ꯇꯣꯡꯗꯨꯅ ꯂꯥꯛꯈꯤꯕ ꯆꯥꯎꯔꯕ ꯄꯥꯠ ꯑꯗꯨ ꯐꯥꯎꯗꯣꯔꯛꯂꯤ ꯍꯪꯉꯛꯄꯅꯤꯀꯣ ꯇꯥꯇꯣꯝꯕꯤ ꯃꯐꯝ ꯑꯁꯤꯗꯅꯤ ꯉꯔꯥꯡ ꯑꯩ ꯄꯥꯠ ꯑꯁꯤ ꯂꯥꯟꯒꯦ ꯍꯥꯏꯗꯨꯅ ꯇꯣꯡꯂꯒ ꯂꯥꯛꯈꯤꯕꯅꯤ ꯑꯗꯨꯕꯨ ꯑꯗꯨꯃꯛ ꯄꯥꯠ ꯑꯁꯤ ꯂꯥꯟꯕ ꯅꯪꯗ꯭ꯔꯤꯉꯩꯗ ꯑꯀꯟꯕ ꯅꯣꯡꯂꯩ ꯅꯨꯡꯁꯤꯠ ꯑꯃ ꯁꯤꯜꯂꯛꯄꯅ ꯑꯩꯁꯨ ꯑꯗꯨꯃꯛ ꯅꯣꯡꯂꯩ ꯅꯨꯡꯁꯤꯠ ꯑꯗꯨꯅ ꯍꯨꯝꯈꯤ ꯃꯗꯨꯗꯒꯤ ꯑꯩꯁꯨ ꯂꯝꯂꯦ ꯂꯝꯗꯝ ꯐꯖꯔꯕꯗꯣ ꯌꯧꯔꯛꯈꯤꯕꯅꯤ ꯑꯁꯨꯝꯅ ꯃꯈꯣꯏ ꯑꯅꯤ ꯑꯗꯨ ꯆꯤꯡꯂꯥꯏ ꯑꯗꯨꯒꯤ ꯃꯅꯝꯗ ꯅꯣꯡꯁꯥꯕ ꯆꯤꯡꯂꯥꯏ ꯑꯗꯨ ꯅꯨꯡꯁꯤꯠꯀꯤ ꯃꯃꯥꯡ ꯊꯥꯅ ꯑꯁꯨꯝ ꯄꯥꯏꯔꯛꯄꯅ ꯆꯟꯗ꯭ꯔ ꯑꯃꯗꯤ ꯄꯥꯔꯩꯅ ꯂꯩꯍꯧꯕ ꯁꯪꯒꯤ ꯃꯄꯥ ꯑꯗꯨ ꯌꯧꯁꯤꯜꯂꯛꯂꯤ ꯃꯄꯥ ꯑꯁꯤ ꯌꯧꯔꯛꯄꯗ ꯅꯣꯡꯁꯥꯕ ꯆꯤꯡꯂꯥꯏ ꯑꯗꯨ ꯃꯥꯏꯀꯩ ꯁꯤꯟꯕ ꯊꯨꯡꯅ ꯃꯃꯥꯏ ꯑꯗꯨ ꯑꯣꯜꯂꯤ ꯑꯗꯨꯒ ꯑꯀꯟꯕ ꯈꯣꯟꯖꯦꯜ ꯑꯃꯗ ꯌꯥꯛꯅ ꯈꯣꯡꯏ ꯃꯈꯣꯜ ꯑꯗꯨ ꯇꯥꯕꯗ ꯁꯪ ꯑꯗꯨꯒꯤ ꯃꯅꯨꯡꯗ ꯀꯤꯊꯤ ꯀꯤꯔꯣꯝ ꯇꯧꯅ ꯂꯩꯔꯝꯕ ꯄꯥꯔꯩ ꯑꯃꯗꯤ ꯆꯟꯗ꯭ꯔ ꯑꯗꯨ ꯃꯄꯥꯂꯥꯡꯗ ꯊꯣꯛꯂꯛꯏ ꯃꯈꯣꯏꯁꯨ ꯎꯔꯤ ꯃꯈꯣꯏꯅ ꯂꯩꯔꯤꯕ ꯆꯤꯡ ꯑꯗꯨꯒꯤ ꯆꯤꯡꯗꯣꯜꯗ ꯆꯥꯎꯔꯕ ꯉꯥꯛꯁꯪ ꯉꯥꯡꯕ ꯅꯣꯡꯁꯥꯕ ꯆꯤꯡꯂꯥꯏ ꯑꯁꯤꯅ ꯇꯣꯡꯂꯒ ꯂꯩꯔꯤꯕꯗꯣ ꯑꯍꯥꯟꯕ ꯎꯕꯗ ꯃꯈꯣꯏ ꯑꯅꯤ ꯑꯗꯨ ꯃꯁꯥꯗꯨ ꯊꯛ-ꯊꯛꯅ ꯏ ꯊꯪꯅꯕ ꯃꯤꯀꯨꯞꯇ ꯇꯣꯂꯦꯟ ꯑꯃꯗꯤ ꯇꯣꯝꯕꯤ ꯑꯗꯨ ꯆꯤꯡꯂꯥꯏ ꯑꯗꯨꯒꯤ ꯃꯅꯝꯗꯒꯤ ꯀꯨꯝꯊꯔꯛꯏ ꯇꯣꯂꯦꯟꯅ ꯀꯨꯝꯊꯔꯛꯄꯗ ꯆꯤꯡꯂꯥꯏ ꯑꯗꯨꯒꯤ ꯃꯉꯛꯇ ꯂꯧꯁꯤꯟꯈꯤꯕ ꯃꯉꯛꯇ ꯀꯤꯈꯤꯕ ꯎꯔꯤ ꯑꯗꯨꯁꯨ ꯂꯧꯊꯣꯛꯄꯤꯔꯛꯂꯤ ꯑꯁꯨꯝꯅ ꯂꯧꯊꯣꯔꯛꯄꯗꯒꯤ ꯆꯤꯡꯂꯥꯏ ꯑꯗꯨ ꯇꯣꯂꯦꯟꯅ ꯅꯨꯡꯁꯤꯅ ꯌꯦꯡꯉꯝꯃꯒ ꯑꯗꯨꯃꯛ ꯅꯣꯡꯃꯗꯣ ꯑꯇꯤꯌꯥꯗ ꯌꯨꯡꯅ ꯄꯥꯏꯈꯠꯈ꯭ꯔꯤ ꯑꯗꯨꯒ ꯑꯗꯨꯃꯛ ꯃꯥꯡꯈ꯭ꯔꯤ ꯇꯣꯝꯕꯤꯁꯨ ꯃꯁꯥꯗꯨ ꯀꯔꯤꯃꯠꯇ ꯇꯧꯗ꯭ꯔꯤ ꯇꯣꯂꯦꯟꯒ ꯃꯈꯣꯏ ꯑꯅꯤ ꯑꯗꯨ ꯃꯈꯣꯏꯅ ꯂꯩꯔꯤꯕ ꯁꯪ ꯑꯗꯨ ꯇꯝꯅ ꯂꯥꯛꯏ ꯆꯟꯗ꯭ꯔ ꯄꯥꯔꯩ ꯑꯃꯗꯤ ꯇꯣꯝꯕꯤ ꯑꯗꯨ ꯇꯣꯂꯦꯟ ꯑꯁꯤ ꯑꯁꯨꯛꯀꯤ ꯃꯇꯤꯛ ꯍꯩꯕ ꯃꯇꯤꯛ ꯃꯊꯧꯅ ꯂꯩꯕ ꯑꯃꯥꯏꯕꯅꯤ ꯍꯥꯏꯕꯗꯨ ꯉꯁꯤ ꯅꯨꯃꯤꯠꯁꯤꯗꯒꯤ ꯃꯌꯦꯛ ꯁꯦꯡꯅ ꯈꯪꯈꯤꯔꯝꯃꯤ